ꯉꯁꯤ ꯑꯌꯨꯛ ꯐꯣꯡꯈꯤꯕ ꯇꯣꯉꯥꯟ ꯇꯣꯉꯥꯟꯕ ꯃꯅꯤꯄꯨꯔꯤ ꯆꯦꯐꯣꯡꯁꯤꯡ ꯑꯃꯁꯨꯡ ꯊꯣꯛꯈꯤꯕ ꯊꯧꯗꯣꯛ ꯋꯥꯊꯣꯛꯁꯤꯡꯗꯒꯤ ꯃꯔꯨꯑꯣꯏꯕ ꯏꯄꯥꯎꯁꯤꯡ ꯈꯣꯝꯒꯠꯆꯔꯒ ꯃꯅꯤꯄꯨꯔ ꯇꯣꯞ ꯆꯦꯅꯦꯜꯒꯤ ꯃꯥꯏꯀꯩꯗꯒꯤ ꯃꯌꯥꯝꯅ ꯊꯝꯖꯔꯛꯀꯦ꯫ ꯑꯍꯥꯟꯕꯗ ꯁꯅꯥ ꯂꯩꯕꯥꯛ ꯄꯥꯎꯆꯦꯗꯒꯤ ꯂꯧꯈꯠꯆꯔꯒ, ꯃꯅꯤꯄꯨꯔꯒꯤ DGP August 7ꯇ ꯁꯨꯄ꯭ꯔꯤꯝ ꯀꯣꯔꯠꯇ ꯂꯥꯛꯅꯕ ꯈꯟꯈ꯭ꯔꯦ꯫ ꯃꯁꯛ ꯈꯪꯗ꯭ꯔꯤꯕ ꯑꯁꯤꯕ ꯍꯛꯆꯥꯡ ꯑꯌꯥꯝꯕ ꯃ꯭ꯌꯥꯟꯃꯥꯔ ꯃꯆꯥꯁꯤꯡꯅꯤ, ꯁꯣꯂꯤꯁꯤꯇꯔ ꯖꯦꯅꯔꯦꯜ꯫ ꯃꯅꯤꯄꯨꯔꯒꯤ ꯏꯔꯥꯡ ꯑꯁꯤꯅ ꯃꯔꯝ ꯑꯣꯏꯔꯒ ꯂꯩꯈꯤꯗꯕ ꯃꯤꯑꯣꯏꯁꯤꯡꯒꯤ ꯃꯅꯨꯡꯗ ꯍꯧꯖꯤꯛ ꯐꯥꯎꯕ ꯃꯁꯛ ꯈꯪꯗꯅ ꯂꯩꯔꯤꯕ ꯍꯛꯆꯥꯡꯁꯤꯡ ꯑꯁꯤ ꯏꯟꯗꯤꯌꯥ ꯃꯅꯨꯡꯗ ꯅꯔꯣꯟꯗ ꯆꯪꯁꯤꯜꯂꯛꯄ ꯃꯤꯑꯣꯏꯁꯤꯡꯒꯤ ꯍꯛꯆꯥꯡ ꯑꯌꯥꯝꯕꯅ ꯑꯣꯏꯒꯅꯤ ꯍꯥꯏꯅ ꯁꯦꯟꯇ꯭ꯔꯦꯜ ꯒꯣꯚꯔꯟꯃꯦꯟꯠꯀꯤ ꯃꯍꯨꯠ ꯁꯤꯟꯈꯤꯕ ꯏꯟꯗꯤꯌꯥꯒꯤ ꯁꯣꯂꯤꯁꯤꯇꯔ ꯖꯦꯅꯔꯦꯜ ꯇꯨꯁꯥꯔ ꯃꯦꯍꯇꯥꯅ ꯁꯨꯄ꯭ꯔꯤꯝ ꯀꯣꯔꯠꯀꯤ ꯆꯤꯐ ꯖꯁꯇꯤꯁ DY ꯆꯟꯗ꯭ꯔꯆꯨꯗꯀꯤ ꯕꯦꯟꯆꯇ ꯐꯣꯡꯗꯣꯛꯈ꯭ꯔꯦ꯫ ꯃꯅꯤꯄꯨꯔꯗ ꯏꯟꯚꯦꯁꯇꯤꯒꯦꯁꯟꯒꯤ ꯈꯣꯡꯖꯦꯜ ꯌꯥꯝꯅ ꯇꯞꯄꯗ ꯁꯥꯊꯤꯅ ꯅꯨꯡꯅꯥꯡꯕ ꯐꯣꯡꯗꯣꯛꯄꯒ ꯂꯣꯏꯅꯅ ꯁꯨꯄ꯭ꯔꯤꯝ ꯀꯣꯔꯠꯅ ꯁ꯭ꯇꯦꯠ ꯑꯁꯤꯒꯤ ꯂꯣ ꯑꯦꯟ ꯑꯣꯔꯗꯔ ꯃꯦꯁꯤꯅꯔꯤ ꯐꯦꯜ ꯑꯣꯏꯔꯦ ꯍꯥꯏꯈ꯭ꯔꯦ꯫ ꯆꯤꯐ ꯖꯁꯇꯤꯁ DY ꯆꯟꯗ꯭ꯔꯆꯨꯗꯅ ꯍꯥꯏꯈꯤ, ꯏꯟꯚꯦꯁꯇꯤꯒꯦꯁꯟꯒꯤ ꯈꯣꯡꯖꯦꯜ ꯌꯥꯝꯅ ꯇꯞꯄꯤ꯫ ꯃꯇꯝ ꯑꯁꯨꯛ ꯁꯥꯡꯅ ꯍꯧꯈ꯭ꯔꯕ ꯐꯥꯎꯕ ꯐꯥꯕ ꯄꯨꯟꯕ ꯑꯃꯠꯇ ꯉꯝꯗꯦ꯫ ꯃꯅꯤꯄꯨꯔꯗ ꯀꯟꯁꯇꯤꯇ꯭ꯌꯨꯁꯅꯦꯜ ꯃꯦꯁꯤꯅꯔꯤꯒꯤ ꯊꯕꯛ ꯈꯨꯇꯧ ꯑꯁꯤ ꯋꯥꯍꯪ ꯀꯌꯥ ꯍꯪꯅꯤꯡꯉꯥꯏ ꯑꯣꯏꯔꯦ꯫ ꯂꯩꯕꯥꯛ ꯑꯁꯤꯒꯤ ꯈ꯭ꯋꯥꯏꯗꯒꯤ ꯋꯥꯡꯕ ꯀꯣꯔꯠ ꯑꯁꯤꯅ ꯃꯅꯤꯄꯨꯔꯒꯤ ꯗꯥꯏꯔꯦꯛꯇꯔ ꯖꯦꯅꯔꯦꯜ ꯑꯣꯐ ꯄꯨꯂꯤꯁ, DGPꯕꯨ ꯑꯣꯒꯁ 7 ꯅꯤꯡꯊꯧꯀꯥꯕ ꯅꯨꯃꯤꯠꯀꯤ ꯄꯨꯡ 2ꯗ ꯃꯁꯥꯃꯛ ꯀꯣꯔꯠꯇ ꯂꯥꯛꯅꯕ ꯈꯟꯈ꯭ꯔꯦ꯫ ꯆꯤꯐ ꯖꯁꯇꯤꯁ DY ꯆꯟꯗ꯭ꯔꯆꯨꯗꯅ ꯐꯣꯡꯗꯣꯛꯈꯤ ꯃꯗꯨꯗꯤ ꯊꯤꯖꯤꯟ ꯍꯨꯝꯖꯤꯟꯕꯒꯤ ꯊꯕꯛ ꯑꯁꯤ ꯁꯥꯊꯤꯅ ꯇꯞꯂꯦ꯫ ꯐꯥꯕ ꯄꯨꯟꯕ ꯑꯃꯁꯨꯡ ꯃꯁꯛ ꯊꯣꯛꯄ ꯊꯕꯛ ꯇꯧꯊꯣꯔꯛꯄꯒꯤ ꯃꯇꯥꯡꯗ ꯈꯨꯃꯥꯡ ꯆꯥꯎꯁꯤꯟꯕ ꯉꯝꯗ꯭ꯔꯦ꯫ ꯁ꯭ꯇꯦꯠ ꯄꯨꯂꯤꯁꯅ ꯍꯤꯔꯝ ꯑꯁꯤꯗ ꯏꯟꯚꯦꯁꯇꯤꯒꯦꯁꯟ ꯇꯧꯕ ꯉꯝꯗ꯭ꯔꯦ꯫ FIR 6000 ꯍꯦꯟꯅ ꯐꯥꯏꯜ ꯇꯧꯔꯕ ꯐꯥꯎꯕ ꯃꯤ ꯈꯔ ꯈꯛꯇꯃꯛ ꯐꯥꯔꯤꯕꯁꯤꯒꯤ ꯃꯔꯝ ꯀꯔꯤꯅꯣ? ꯍꯧꯖꯤꯛ ꯃꯦ 3ꯗ ꯂꯦꯞꯇꯅ ꯆꯠꯊꯔꯛꯂꯤꯕ ꯀꯥꯡꯂꯨꯞ ꯃꯁꯦꯜꯒꯤ ꯈꯨꯠ ꯊꯣꯛꯅꯕ ꯑꯁꯤꯒꯤ ꯃꯇꯥꯡꯗ ꯐꯤ ꯊꯣꯡꯗꯅ ꯂꯣꯏꯅꯈꯤꯕ ꯅꯨꯄꯤ ꯑꯅꯤ ꯑꯗꯨꯅ ꯐꯥꯏꯜ ꯇꯧꯔꯛꯄ ꯄꯦꯇꯤꯁꯟ ꯌꯥꯎꯅ ꯃꯅꯤꯄꯨꯔꯒꯤ ꯏꯃꯨ ꯅꯩꯃꯨ ꯇꯥꯟꯅꯕꯒꯤ ꯃꯇꯥꯡꯗ ꯊꯥꯔꯛꯄ ꯄꯦꯇꯤꯁꯟꯁꯤꯡ Chief Justice of India DY Chandrachud, Justice JB Pardiwala ꯑꯃꯁꯨꯡ ꯖꯁꯇꯤꯁ ꯃꯅꯣꯖ ꯃꯤꯁ꯭ꯔꯥꯅ ꯁꯥꯕ ꯕꯦꯟꯆ ꯑꯃꯅ ꯍꯤꯌꯥꯔꯤꯡ ꯆꯠꯊꯕ ꯃꯇꯝꯗ ꯑꯋꯥꯡ ꯅꯣꯡꯄꯣꯛꯀꯤ ꯁ꯭ꯇꯦꯠ ꯑꯁꯤꯒꯤ ꯐꯤꯕꯝ ꯑꯁꯤꯅ ꯂꯩꯕꯥꯛ ꯑꯁꯤꯒꯤ ꯂꯤꯒꯦꯜ ꯁꯤꯁꯇꯦꯝꯗ ꯃꯤꯌꯥꯝꯒꯤ ꯊꯥꯖꯕ ꯃꯥꯡꯍꯜꯂꯦ ꯍꯥꯏꯈ꯭ꯔꯦ꯫ ꯁ꯭ꯇꯦꯠ ꯄꯨꯂꯤꯁꯅ ꯏꯟꯚꯦꯁꯇꯤꯒꯦꯁꯟ ꯇꯧꯕ ꯉꯝꯗ꯭ꯔꯦ, ꯃꯈꯣꯏꯅ ꯀꯟꯇ꯭ꯔꯣꯜ ꯇꯧꯕ ꯉꯝꯗ꯭ꯔꯦ꯫ ꯃꯐꯝ ꯑꯁꯤꯗ ꯂꯣ ꯑꯦꯟ ꯑꯣꯔꯗꯔ ꯁꯨꯛꯂꯩ ꯂꯩꯇ꯭ꯔꯦ꯫ ꯀꯔꯤꯒꯨꯝꯕ ꯂꯣ ꯑꯦꯟ ꯑꯣꯔꯗꯔ ꯃꯦꯁꯤꯅꯔꯤꯅ ꯃꯤꯌꯥꯝꯕꯨ ꯉꯥꯛ ꯁꯦꯟꯕ ꯉꯝꯗ꯭ꯔꯕꯗꯤ ꯁꯤꯇꯤꯖꯦꯟꯁꯤꯡꯗꯤ ꯀꯔꯤ ꯑꯣꯏꯕ ꯍꯧꯅꯕꯒꯦ ꯍꯥꯏꯅ ꯁꯨꯄ꯭ꯔꯤꯝ ꯀꯣꯔꯠꯅ ꯍꯪꯈꯤ꯫ ꯆꯩꯔꯥ ꯑꯗꯨꯗ ꯂꯩꯉꯥꯛꯀꯤ ꯃꯥꯏꯀꯩꯗ ꯂꯦꯞꯂꯤꯕ ꯁꯣꯂꯤꯁꯤꯇꯔ ꯖꯦꯅꯔꯦꯜ ꯇꯨꯁꯥꯔ ꯃꯦꯍꯇꯥꯅ ꯍꯥꯏꯈꯤꯕꯗꯤ, ꯁ꯭ꯇꯦꯠ ꯒꯣꯚꯔꯟꯃꯦꯟꯠ ꯑꯃꯁꯨꯡ ꯃꯔꯤ ꯂꯩꯅꯕ ꯑꯣꯊꯣꯔꯤꯇꯤꯅ ꯋꯥꯊꯣꯛ ꯑꯁꯤ ꯁꯦꯟꯁꯤꯇꯤꯚ ꯑꯣꯏꯅ ꯂꯧꯏ꯫ FIRꯁꯤꯡ ꯔꯦꯖꯤꯁꯇꯔ ꯇꯧꯈ꯭ꯔꯦ꯫ ꯂꯣ ꯑꯦꯟ ꯑꯣꯔꯗꯔꯒꯤ ꯐꯤꯕꯝ ꯑꯁꯤꯅ ꯃꯔꯝ ꯑꯣꯏꯗꯨꯅ ꯖꯦꯔꯣ FIRꯁꯤꯡꯗꯒꯤ ꯑꯌꯥꯝꯕ ꯇ꯭ꯔꯥꯟꯁꯐꯔ ꯇꯧꯈ꯭ꯔꯦ, ꯑꯗꯨꯒ ꯈꯔ ꯑꯃꯅ ꯇ꯭ꯔꯥꯟꯁꯐꯔ ꯇꯧꯅꯕ ꯄ꯭ꯔꯣꯁꯦꯁ ꯇꯧꯔꯤ꯫ ꯑꯗꯨꯃꯥꯏꯅꯃꯛ ꯀꯣꯔꯠꯅ ꯅꯣꯠ ꯇꯧꯈꯤꯕꯗꯤ ꯀꯦꯁ ꯑꯃ ꯅꯠꯇ꯭ꯔꯒꯅ ꯑꯅꯤ ꯅꯠꯇꯅ ꯑꯇꯩꯗꯤ ꯃꯤꯐꯥ ꯃꯤꯄꯨꯟ ꯑꯃꯠꯇ ꯂꯩꯇ꯭ꯔꯤ ꯍꯥꯏꯕꯁꯤꯅꯤ꯫ ꯆꯤꯐ ꯖꯁꯇꯤꯁꯅ ꯃꯀꯣꯛ ꯑꯣꯏꯕ ꯕꯦꯟꯆ ꯑꯗꯨꯅ ꯁ꯭ꯇꯦꯠ ꯒꯣꯚꯔꯟꯃꯦꯟꯠꯇ ꯅꯨꯄꯤꯁꯤꯡ ꯃꯐꯤ ꯂꯧꯊꯣꯛꯂꯒ ꯆꯠꯍꯟꯈꯤꯕ ꯅꯨꯃꯤꯠ, ꯖꯦꯔꯣ FIR registration ꯇꯧꯕ ꯅꯨꯃꯤꯠ ꯑꯃꯁꯨꯡ ꯔꯤꯒꯨꯂꯔ FIR register ꯇꯧꯕꯒꯤ ꯅꯨꯃꯤꯠ, ꯁ꯭ꯇꯦꯠꯃꯦꯟꯠ ꯔꯦꯀꯣꯔꯗ ꯇꯧꯕꯒꯤ ꯑꯀꯨꯞꯄ ꯃꯔꯣꯜ ꯑꯃꯁꯨꯡ ꯐꯥꯕ ꯄꯨꯟꯕꯒꯤ ꯃꯇꯝꯅꯆꯤꯡꯕꯒꯤ ꯃꯄꯨꯡ ꯐꯥꯕ ꯃꯔꯣꯜ ꯌꯥꯎꯕ ꯁ꯭ꯇꯦꯠꯃꯦꯟꯠ ꯑꯃ ꯁꯦꯝꯂꯛꯅꯕ ꯈꯟꯈꯤ꯫ ꯑꯁꯨꯛ ꯌꯥꯝꯕ FIR ꯄꯨꯝꯕ ꯑꯁꯤ CBIꯗ ꯀꯣꯛꯊꯣꯡ ꯇꯥꯍꯟꯕ ꯌꯥꯔꯣꯏ ꯍꯥꯏꯕ ꯋꯥꯐꯝ ꯐꯣꯡꯗꯣꯛꯂꯗꯨꯅ ꯈ꯭ꯋꯥꯏꯗꯒꯤ ꯋꯥꯡꯕ ꯀꯣꯔꯠ ꯑꯁꯤꯅ ꯍꯥꯟꯅꯒꯤ ꯖꯖꯁꯤꯡꯒꯤ ꯀꯃꯤꯇꯤ ꯑꯃ ꯁꯦꯝꯂꯒ ꯒꯣꯚꯔꯟꯃꯦꯟꯠꯀꯤ ꯊꯕꯛ ꯊꯧꯗꯧ, ꯀꯝꯄꯦꯟꯁꯦꯁꯟ, ꯊꯕꯛꯇ ꯍꯟꯖꯤꯟꯍꯟꯕ, ꯏꯟꯚꯦꯁꯇꯤꯒꯦꯁꯟ ꯇꯧꯕ ꯑꯃꯁꯨꯡ ꯁ꯭ꯇꯦꯠꯃꯦꯟꯠ ꯔꯦꯀꯣꯔꯗ ꯇꯧꯕꯒꯤ ꯃꯑꯣꯡ ꯈꯨꯗꯤꯡꯃꯛ ꯁꯨꯄꯔꯚꯥꯏꯁ ꯇꯧꯕꯒꯤ ꯋꯥꯐꯝꯁꯨ ꯍꯧꯗꯣꯛꯈꯤ꯫ ꯁꯣꯂꯤꯁꯤꯇꯔ ꯖꯦꯅꯔꯦꯜꯅ ꯍꯥꯏ, ꯍꯧꯖꯤꯛ ꯐꯥꯎꯕꯗ FIR 6,523 register ꯇꯧꯔꯦ, ꯑꯗꯨꯒ ꯃꯤꯑꯣꯏ 252 ꯐꯥꯔꯦ꯫ ꯃꯁꯤꯒꯤ ꯃꯅꯨꯡꯗ FIR 11ꯗꯤ ꯅꯨꯄꯤ ꯑꯉꯥꯡꯒꯤ ꯃꯥꯌꯣꯛꯇ ꯆꯠꯊꯕ ꯀ꯭ꯔꯥꯏꯝꯅꯤ ꯍꯥꯏꯔꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, ꯅꯥꯒꯥ MLAꯁꯤꯡ ꯑꯈꯟꯅꯕ ꯑꯦꯁꯦꯝꯕ꯭ꯂꯤ ꯁꯦꯁꯟꯗ ꯌꯥꯎꯕ ꯌꯥꯔꯣꯏ, UNC꯫ ꯃꯅꯤꯄꯨꯔꯗ ꯃꯤꯇꯣꯞ ꯆꯪꯁꯤꯜꯂꯛꯄ ꯊꯤꯡꯅꯕ NRC ꯆꯠꯅꯍꯟꯒꯗꯕꯅꯤ꯫ ꯑꯈꯟꯅꯕ ꯑꯦꯁꯦꯝꯕ꯭ꯂꯤ ꯁꯦꯁꯟ ꯀꯧꯒꯅꯤ ꯍꯥꯏꯕ ꯊꯥꯖꯗ꯭ꯔꯦ꯫ ꯁꯤꯚꯤꯜ ꯁꯣꯁꯥꯏꯇꯤ ꯑꯣꯔꯒꯅꯥꯏꯖꯦꯁꯟ, CSO ꯈꯔꯅ ꯏꯟꯁꯤꯜꯂꯒ ꯀꯧꯕ ꯑꯈꯟꯅꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤ ꯃꯤꯐꯝꯗ ꯅꯥꯒꯥ MLAꯁꯤꯡ ꯑꯃꯠꯇ ꯁꯔꯨꯛ ꯌꯥꯕ ꯌꯥꯔꯣꯏ ꯍꯥꯏꯅ ꯌꯨꯅꯥꯏꯇꯦꯗ ꯅꯥꯒꯥ ꯀꯥꯎꯟꯁꯤꯜ, UNCꯅ ꯋꯥꯔꯅꯤꯡ ꯇꯧꯈ꯭ꯔꯦ꯫ UNCꯒꯤ ꯄꯕ꯭ꯂꯤꯁꯤꯇꯤ ꯋꯤꯡꯅ ꯊꯥꯗꯣꯔꯛꯄ ꯆꯦꯔꯣꯜ ꯑꯃꯅ ꯍꯥꯏ, ꯃꯅꯤꯄꯨꯔꯗ ꯍꯧꯖꯤꯛ ꯑꯣꯏꯔꯛꯂꯤꯕ ꯐꯤꯕꯝ ꯑꯁꯤꯒꯤ ꯃꯇꯥꯡꯗ ꯈꯟꯅꯕ ꯑꯃꯗꯤ ꯅꯥꯒꯥ MLAꯁꯤꯡ ꯌꯥꯎꯅ MLA ꯄꯨꯝꯅꯃꯛꯀꯤ ꯃꯥꯒꯤ ꯃꯥꯒꯤ ꯑꯣꯏꯕ ꯐꯤꯔꯦꯞ ꯐꯣꯡꯗꯣꯛꯅꯗꯨꯅ ꯃꯅꯤꯄꯨꯔꯒꯤ ꯑꯄꯨꯟꯕꯒꯤ ꯁꯛꯇꯝ ꯀꯥꯏꯍꯟꯗꯅꯕ ꯊꯥ ꯑꯁꯤꯒꯤ 5 ꯐꯥꯎꯕꯒꯤ ꯃꯅꯨꯡꯗ ꯑꯈꯟꯅꯕ ꯑꯦꯁꯦꯝꯕ꯭ꯂꯤ ꯁꯦꯁꯟ ꯀꯧꯒꯗꯕꯅꯤ ꯍꯥꯏꯅ ꯐꯣꯡꯗꯣꯛꯂꯤꯕ ꯋꯥꯐꯝ ꯑꯁꯤ ꯃꯔꯝ ꯆꯥꯗꯦ꯫ ꯑꯁꯤꯒꯨꯝꯕ CSO ꯈꯔꯅ ꯅꯝꯍꯥꯗꯨꯅ ꯆꯠꯊꯕ ꯊꯧꯑꯣꯡꯗ ꯅꯥꯒꯥ ꯃꯤꯌꯥꯝꯅ ꯇꯨꯃꯤꯟꯅ ꯂꯩꯊꯣꯛꯂꯣꯏ꯫ ꯃꯔꯝ ꯑꯁꯤꯅ CSO ꯈꯔꯅ ꯏꯟꯁꯤꯜꯂꯒ ꯀꯧꯕ ꯁꯦꯁꯟ ꯑꯁꯤꯗ ꯅꯥꯒꯥ MLAꯁꯤꯡ ꯁꯔꯨꯛ ꯌꯥꯗꯅꯕ UNCꯅ ꯇꯉꯥꯏ ꯐꯗꯅ ꯇꯛꯁꯤꯟꯕꯅꯤ꯫ ꯆꯦꯔꯣꯜ ꯑꯗꯨꯅ ꯃꯈꯥ ꯇꯥꯅ ꯍꯥꯏ, ꯃꯅꯤꯄꯨꯔꯗ ꯍꯧꯖꯤꯛ ꯊꯣꯛꯂꯤꯕ ꯏꯔꯥꯡ ꯑꯁꯤ ꯏꯟꯗꯣ ꯃ꯭ꯌꯥꯟꯃꯥꯔ ꯉꯝꯈꯩ ꯄꯔꯤꯡꯗ ꯑꯍꯣꯕ ꯀꯌꯥ ꯂꯩꯔꯤꯕ ꯑꯁꯤꯒ ꯌꯥꯝꯅ ꯃꯔꯤ ꯂꯩꯅꯩ꯫ ꯃꯁꯤ ꯅꯠꯇ꯭ꯔꯒꯅ ꯃ꯭ꯌꯥꯟꯃꯥꯔꯗꯒꯤ ꯃꯤꯇꯣꯞ ꯀꯌꯥ ꯂꯦꯞꯇꯅ ꯆꯪꯁꯤꯟꯈꯤ ꯍꯥꯏꯕ ARꯒꯤ ꯔꯤꯄꯣꯔꯠꯀꯤ ꯃꯇꯨꯡ ꯏꯟꯅ ꯃꯤꯌꯥꯝꯅ ꯈꯪꯅꯔꯕꯅꯤ꯫ ꯆꯥꯟꯗꯦꯜ ꯗꯤꯁꯇ꯭ꯔꯤꯛ ꯈꯛꯇ ꯍꯧꯈꯤꯕ ꯖꯨꯂꯥꯏ 23ꯗ ꯃꯤꯑꯣꯏ 718 ꯆꯪꯁꯤꯜꯂꯛꯈꯤꯕꯒꯤ ꯋꯥꯐꯝ ꯃꯤꯗꯤꯌꯥꯒꯤ ꯈꯨꯠꯊꯥꯡꯗ ꯈꯪꯍꯟꯈ꯭ꯔꯕꯅꯤ꯫ ꯑꯁꯤꯒꯨꯝꯕ ꯐꯤꯕꯝ ꯑꯁꯤꯅ ꯂꯝꯗꯝ ꯑꯁꯤꯒꯤ ꯌꯦꯜꯍꯧꯃꯤꯁꯤꯡꯗ ꯑꯆꯧꯕ ꯆꯩꯊꯦꯡ ꯑꯃ ꯁꯣꯏꯗꯅ ꯄꯤꯔꯛꯀꯅꯤ꯫ ꯃꯁꯤ ꯊꯤꯡꯅꯕ ꯁ꯭ꯇꯦꯠ ꯑꯃꯁꯨꯡ ꯏꯟꯗꯤꯌꯥ ꯂꯩꯉꯥꯛꯅ ꯃꯊꯧ ꯇꯥꯕ ꯊꯕꯛꯁꯤꯡ ꯂꯧꯈꯠꯀꯗꯕꯅꯤ꯫ ꯄꯤꯛꯈ꯭ꯔꯕ ꯁ꯭ꯇꯦꯠ ꯑꯁꯤꯗ ꯃꯤꯇꯣꯞ ꯀꯌꯥ ꯆꯪꯁꯤꯜꯂꯛꯄ ꯑꯁꯤꯅ ꯁ꯭ꯇꯦꯠ ꯑꯁꯤꯒꯤ ꯗꯦꯃꯣꯒ꯭ꯔꯥꯐꯤꯗ ꯑꯆꯧꯕ ꯆꯩꯊꯦꯡ ꯑꯃ ꯄꯤꯔꯛꯂꯤꯕ ꯑꯁꯤꯗꯒꯤ ꯀꯜꯍꯧꯅꯕ ꯑꯊꯨꯕ ꯃꯇꯝꯗ National Registration of Citizenship, NRC ꯆꯠꯅꯍꯟꯒꯗꯕꯅꯤ꯫ ꯃꯁꯤ ꯈꯛꯇꯅ ꯂꯝꯗꯝ ꯑꯁꯤ ꯀꯟꯕ ꯉꯝꯒꯅꯤ ꯍꯥꯏꯔꯤ꯫ ꯑꯃꯔꯣꯝꯗ, ꯉꯁꯤ ꯅꯨꯃꯤꯗꯥꯡꯋꯥꯏꯔꯝ ꯆꯤꯐ ꯃꯤꯅꯤꯁꯇꯔ ꯁꯦꯀ꯭ꯔꯦꯇꯔꯤꯌꯦꯠꯇ ꯀꯣꯀꯣꯃꯤꯒꯤ ꯃꯤꯍꯨꯠ ꯀꯥꯡꯕꯨ ꯑꯃꯒ ꯆꯤꯐ ꯃꯤꯅꯤꯁꯇꯔ ꯅꯣꯡꯊꯣꯝꯕꯝ ꯕꯤꯔꯦꯟꯒ ꯎꯅꯈ꯭ꯔꯦ꯫ ꯎꯅꯕ ꯑꯗꯨꯗ ꯑꯦꯁꯦꯝꯕ꯭ꯂꯤ ꯁꯦꯁꯟ ꯑꯁꯤ ꯍꯥꯟꯅꯗꯒꯤ ꯍꯧꯅ ꯑꯣꯒꯁꯀꯤ 2ꯁꯨꯕ ꯅꯠꯇ꯭ꯔꯒꯅ 3ꯁꯨꯕ ꯆꯌꯣꯜꯗ ꯀꯧꯅꯅꯕ ꯂꯦꯞꯈꯤꯕ ꯂꯩꯈ꯭ꯔꯕꯅꯤꯅ, ꯃꯗꯨꯗ ꯑꯣꯏꯅ ꯀꯣꯀꯣꯃꯤꯅ ꯁꯧꯒꯠꯅꯅꯕ ꯇꯛꯁꯤꯜꯂꯛꯈ꯭ꯔꯦ꯫ ꯊꯥꯖꯕ ꯌꯥꯕ ꯃꯐꯝꯗꯒꯤ ꯐꯪꯕ ꯄꯥꯎꯅ ꯍꯥꯏ, ꯀꯣꯀꯣꯃꯤꯅꯗꯤ ꯃꯤꯌꯥꯝꯒ ꯂꯣꯏꯅꯅ ꯂꯧꯈꯤꯕ ꯋꯥꯔꯦꯞ ꯑꯣꯏꯕꯅ CMꯒꯤ ꯋꯥꯐꯝ ꯑꯗꯨ ꯌꯥꯈꯤꯗꯦ꯫ ꯑꯃꯔꯣꯝꯗꯅ ꯑꯈꯟꯅꯕ ꯑꯦꯁꯦꯝꯕ꯭ꯂꯤ ꯁꯦꯁꯟ ꯀꯧꯒꯅꯤ ꯍꯥꯏꯕ ꯊꯥꯖꯗ꯭ꯔꯦ꯫ ꯃꯃꯥꯡ ꯊꯥ ꯖꯨꯂꯥꯏ 29ꯗ ꯏꯝꯐꯥꯜꯗ ꯆꯠꯈꯤꯕ ꯃꯤꯌꯥꯝꯒꯤ ꯑꯆꯧꯕ ꯔꯦꯂꯤꯗ ꯀꯣꯀꯣꯃꯤꯅ ꯑꯈꯟꯅꯕ ꯑꯦꯁꯦꯝꯕ꯭ꯂꯤ ꯁꯦꯁꯟ ꯑꯣꯒꯁ 5 ꯐꯥꯎꯕꯒꯤ ꯃꯅꯨꯡꯗ ꯐꯝꯒꯗꯕꯅꯤ ꯍꯥꯏꯅ ꯋꯥꯔꯦꯞ ꯂꯧꯈ꯭ꯔꯒꯁꯨ, ꯑꯄꯤꯕ ꯃꯇꯝ ꯑꯁꯤꯒꯤ ꯃꯅꯨꯡꯗ ꯑꯦꯁꯦꯝꯕ꯭ꯂꯤ ꯁꯦꯁꯟ ꯐꯝꯒꯅꯤ ꯍꯥꯏꯕꯒꯤ ꯊꯥꯖꯕ ꯂꯩꯇ꯭ꯔꯤ꯫ ꯀꯣꯀꯣꯃꯤꯅ ꯃꯤꯌꯥꯝꯒꯤ ꯃꯤꯐꯝꯗ ꯋꯥꯔꯦꯞ ꯂꯧꯗ꯭ꯔꯤꯉꯩꯒꯤ ꯃꯥꯡꯑꯣꯏꯅꯅ ꯃꯅꯤꯄꯨꯔ ꯂꯩꯉꯥꯛꯀꯤ ꯋꯥꯉꯥꯡꯂꯣꯏꯁꯨ ꯑꯣꯏꯔꯤꯕ ꯃꯤꯅꯤꯁꯇꯔ ꯗꯣꯛꯇꯔ ꯁꯄꯝ ꯔꯟꯖꯟꯅ ꯄꯥꯎꯃꯤꯁꯤꯡꯗ ꯁ꯭ꯇꯦꯠ ꯑꯁꯤꯒꯤ ꯅꯣꯡꯖꯨ ꯃꯤꯐꯝ ꯑꯣꯒꯁꯀꯤ 2ꯁꯨꯕ ꯅꯠꯇ꯭ꯔꯒꯅ 3ꯁꯨꯕ ꯆꯌꯣꯜꯗ ꯐꯝꯒꯅꯤ ꯍꯥꯏꯅ ꯂꯥꯎꯊꯣꯛꯈꯤꯕ ꯂꯩꯈꯤ꯫ ꯃꯅꯤꯄꯨꯔꯒꯤ ꯃꯤꯌꯥꯝꯅ ꯑꯈꯟꯅꯕ ꯑꯦꯁꯦꯝꯕ꯭ꯂꯤ ꯁꯦꯁꯟ ꯀꯧꯗꯨꯅ ꯃꯅꯤꯄꯨꯔꯒꯤ ꯍꯧꯖꯤꯛ ꯑꯣꯏꯔꯤꯕ ꯏꯃꯨ ꯅꯩꯃꯨ ꯇꯥꯅꯔꯤꯕ ꯊꯧꯗꯣꯛꯁꯤꯡ ꯑꯁꯤꯒꯤ ꯋꯥꯔꯦꯞ ꯑꯃ ꯂꯧꯅꯅꯕ ꯐꯅ ꯌꯥꯝꯅ ꯍꯥꯏꯔꯒꯁꯨ ꯃꯅꯤꯄꯨꯔ ꯂꯩꯉꯥꯛꯅ ꯃꯗꯨ ꯊꯕꯛꯇ ꯑꯣꯟꯊꯣꯛꯄ ꯉꯝꯗꯦ꯫ ꯃꯁꯤꯒꯤ ꯃꯔꯨꯑꯣꯏꯕ ꯃꯔꯝꯗꯤ ꯊꯣꯛꯂꯤꯕ ꯊꯧꯗꯣꯛꯁꯤꯡ ꯑꯁꯤꯒꯤ ꯃꯇꯥꯡꯗ ꯂꯩꯉꯥꯛꯅ ꯑꯦꯁꯦꯝꯕ꯭ꯂꯤ ꯁꯦꯁꯟꯗ ꯄꯥꯎꯈꯨꯝ ꯄꯤꯕ ꯅꯠꯇ꯭ꯔꯒꯅ ꯋꯥꯔꯦꯞ ꯑꯃ ꯂꯧꯕ ꯍꯥꯏꯕꯁꯤ ꯇꯔꯥꯏ ꯇꯔꯥꯏꯕ ꯑꯣꯏꯔꯣꯏꯗꯧꯔꯤ꯫ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯗꯒꯤ ꯍꯦꯟꯗꯣꯛꯂꯗꯨꯅ ꯄꯥꯔꯂꯥꯃꯦꯟꯠꯀꯤ ꯃꯤꯐꯝꯗꯁꯨ ꯉꯁꯤ ꯐꯥꯎꯕ ꯃꯅꯤꯄꯨꯔꯒꯤ ꯏꯁꯨ ꯈꯟꯅꯁꯤ ꯍꯥꯏꯕꯗ ꯃꯔꯩ ꯇꯧꯅꯔꯤꯕꯅꯤ꯫ ꯃꯁꯤꯅ ꯃꯔꯝ ꯑꯣꯏꯔꯒ ꯑꯣꯄꯣꯖꯤꯁꯟꯅ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯂꯨꯆꯤꯡꯕ BJPꯒꯤ ꯂꯩꯉꯥꯛ ꯑꯁꯤꯗ ꯊꯥꯖꯕ ꯂꯩꯇ꯭ꯔꯦ ꯍꯥꯏꯕ ꯅꯣ ꯀꯟꯐꯤꯗꯦꯟꯁ ꯃꯣꯁꯟ ꯑꯃ ꯊꯥꯡꯒꯠꯂꯛꯈꯤꯕ ꯂꯩꯈ꯭ꯔꯕꯅꯤ ꯑꯃꯁꯨꯡ ꯃꯗꯨ ꯊꯥ ꯑꯁꯤꯒꯤ 8ꯗ ꯑꯣꯏꯅ ꯈꯟꯅꯒꯅꯤ ꯍꯥꯏꯔꯤ꯫ ꯄꯥꯔꯂꯥꯃꯦꯟꯠꯇ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ ꯑꯃꯁꯨꯡ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯀꯔꯤ ꯄꯥꯎꯈꯨꯝ ꯈꯨꯝꯕꯒꯦ, ꯁꯦꯟꯇꯔꯒꯤ ꯐꯤꯔꯦꯞ ꯀꯔꯤ ꯂꯩꯕꯒꯦ, ꯀꯔꯝꯕ ꯃꯥꯏꯀꯩꯗ ꯆꯠꯀꯗꯒꯦ ꯍꯥꯏꯕꯗꯨ ꯄꯥꯔꯂꯥꯃꯦꯟꯠꯇ ꯈꯟꯅꯔꯕ ꯃꯇꯝꯗ ꯈꯪꯒꯗꯧꯔꯤꯕꯅꯤ꯫ ꯂꯨꯆꯤꯡꯕꯁꯤꯡ ꯑꯁꯤꯒꯤ ꯋꯥꯐꯝ ꯑꯃꯠꯇ ꯇꯥꯗꯅ ꯍꯧꯖꯤꯛꯇ ꯋꯥꯔꯦꯞ ꯑꯃ ꯍꯦꯛ ꯂꯧꯔꯨꯕ ꯅꯠꯇ꯭ꯔꯒꯅ ꯄꯥꯎꯈꯨꯝ ꯑꯃ ꯍꯦꯛ ꯈꯨꯝꯂꯨꯕꯗ ꯈꯨꯗꯣꯡꯆꯥꯗꯕ ꯃꯌꯥꯝ ꯑꯃ ꯊꯣꯛꯂꯛꯄ ꯌꯥꯕꯅ ꯃꯅꯤꯄꯨꯔꯒꯤ ꯑꯦꯁꯦꯝꯕ꯭ꯂꯤ ꯁꯦꯁꯟ ꯑꯁꯤ ꯄꯥꯔꯂꯥꯃꯦꯟꯠ ꯁꯦꯁꯟ ꯂꯣꯏꯗ꯭ꯔꯤꯕ ꯐꯥꯎꯕ ꯐꯝꯕ ꯉꯝꯒꯅꯤ ꯍꯥꯏꯕ ꯊꯥꯖꯕ ꯂꯩꯇꯦ ꯍꯥꯏꯔꯦꯅꯁꯨ ꯄꯥꯎ ꯑꯁꯤꯗ ꯐꯣꯡꯗꯣꯔꯛꯂꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, ꯁꯄꯔꯩꯃꯅꯥ ꯄꯨꯂꯤꯁ ꯁ꯭ꯇꯦꯁꯟꯒꯤ ꯁꯨꯃꯥꯡꯅ ꯀꯨꯀꯤꯁꯤꯡꯅ ꯃꯩ ꯊꯥꯗꯣꯛꯈ꯭ꯔꯕ ꯕꯁ ꯑꯅꯤꯒꯤ ꯆꯥꯛꯍꯧꯗꯕ ꯁꯔꯨꯛ ꯃꯥꯡꯈ꯭ꯔꯦ꯫ ꯍꯧꯈꯤꯕ ꯖꯨꯂꯥꯏ 25ꯒꯤ ꯅꯨꯃꯤꯗꯥꯡ ꯋꯥꯏꯔꯝꯅ ꯀꯥꯡꯄꯣꯛꯄꯤ ꯗꯤꯁꯇ꯭ꯔꯤꯛꯀꯤ ꯃꯅꯨꯡ ꯆꯟꯕ ꯁꯄꯔꯩꯃꯅꯥ ꯄꯨꯂꯤꯁ ꯁ꯭ꯇꯦꯁꯟꯒꯤ ꯅꯥꯇꯣꯟ ꯁꯨꯃꯥꯡꯗ ꯀꯨꯀꯤ ꯅꯨꯄꯥ ꯅꯨꯄꯤ ꯃꯌꯥꯝ ꯍꯧꯔꯛꯇꯨꯅ ꯃꯩ ꯊꯥꯗꯣꯛꯈ꯭ꯔꯕ ꯕꯁ ꯑꯅꯤꯒꯤ ꯂꯦꯝꯍꯧꯈꯥꯛꯁꯤꯡ ꯃꯐꯝ ꯈꯪꯗꯅ ꯃꯥꯡꯈ꯭ꯔꯦ꯫ ꯄꯨꯂꯤꯁꯇ ꯍꯪꯂꯨꯕꯗ ꯕꯁ ꯑꯅꯤ ꯑꯗꯨ ꯂꯩꯔꯝꯗ꯭ꯔꯦ ꯍꯥꯏꯅ ꯌꯥꯝꯅ ꯊꯧꯁꯥꯗꯅ ꯈꯨꯝꯂꯛꯈꯤ꯫ ꯃꯊꯧꯗ ꯊꯧꯁꯥꯗꯕ ꯀꯥꯡꯄꯣꯛꯄꯤ ꯗꯤꯁꯇ꯭ꯔꯤꯛ ꯄꯨꯂꯤꯁꯀꯤ SP, ꯁꯄꯔꯩꯃꯅꯥ ꯄꯨꯂꯤꯁ ꯁ꯭ꯇꯦꯁꯟꯒꯤ ꯑꯣꯐꯤꯁꯔ ꯏꯟꯆꯥꯔꯖ ꯑꯃꯁꯨꯡ ꯕꯁ ꯑꯅꯤꯒꯤ ꯂꯦꯝꯍꯧꯈꯥꯛꯁꯤꯡ ꯃꯥꯡꯍꯟꯈꯤꯕꯗ ꯆꯦꯟꯅꯕꯁꯤꯡꯒꯤ ꯃꯊꯛꯇ ꯃꯔꯤ ꯂꯩꯅꯕꯁꯤꯡꯅ ꯑꯦꯛꯁꯟ ꯂꯧꯕꯤꯌꯨ ꯍꯥꯏꯅ All Manipur Road Transport Drivers and Motor Workers Unionꯒꯤ general secretary ꯃꯥꯏꯃꯣꯝ ꯑꯅꯤꯜ ꯃꯤꯇꯩꯅ ꯐꯣꯡꯗꯣꯛꯈ꯭ꯔꯦ꯫ ꯄꯥꯎꯃꯤꯁꯤꯡꯒ ꯎꯅꯕ ꯑꯃꯗ ꯗ꯭ꯔꯥꯏꯚꯔ ꯌꯨꯅꯤꯌꯟꯒꯤ ꯖꯦꯅꯔꯦꯜ ꯁꯦꯀ꯭ꯔꯦꯇꯔꯤ ꯃꯥꯏꯃꯣꯝ ꯑꯅꯤꯜ ꯃꯤꯇꯩꯅ ꯍꯥꯏ, ꯍꯧꯈꯤꯕ ꯃꯦ 25ꯗ ꯗꯤꯃꯥꯄꯨꯔꯗꯒꯤ ꯔꯦꯄꯤꯗ ꯑꯦꯛꯁꯟ ꯐꯣꯔꯁꯀꯤ ꯀꯟꯚꯣꯏ ꯃꯔꯛꯇ ꯀꯥꯡꯄꯣꯛꯄꯤꯗꯒꯤ ꯌꯧꯔꯛꯈꯤꯕ ꯁꯦꯀ꯭ꯌꯨꯔꯤꯇꯤ ꯐꯣꯔꯁꯁꯤꯡ ꯊꯤꯟꯕꯗ ꯁꯤꯖꯤꯟꯅꯕ ꯕꯁ ꯑꯅꯤ ꯑꯗꯨ ꯅꯨꯃꯤꯠ ꯑꯗꯨꯒꯤ ꯅꯨꯃꯤꯗꯥꯡ ꯋꯥꯏꯔꯝ ꯄꯨꯡ 6ꯀ ꯃꯤꯅꯤꯠ 15 ꯔꯣꯝ ꯇꯥꯕ ꯃꯇꯝꯗ ꯁꯄꯔꯩꯃꯅꯥ ꯄꯨꯂꯤꯁ ꯁ꯭ꯇꯦꯁꯟ ꯃꯅꯥꯛꯇ ꯃꯁꯤꯡ ꯌꯥꯝꯂꯕ ꯀꯨꯀꯤ ꯅꯨꯄꯥ ꯅꯨꯄꯤ ꯀꯌꯥꯅ ꯑꯇꯝꯅꯅ ꯈꯟꯗꯣꯛꯂꯒ ꯃꯩ ꯊꯥꯗꯣꯛꯈꯤꯕꯅꯤ꯫ ꯃꯩ ꯊꯥꯗꯣꯛꯈ꯭ꯔꯕ ꯕꯁ ꯑꯅꯤ ꯔꯦꯖꯤꯁꯇ꯭ꯔꯦꯁꯟ ꯅꯝꯕꯔ MN04P1476 ꯑꯃꯁꯨꯡ MN05C0086 ꯑꯗꯨꯒꯤ ꯂꯦꯝꯍꯧꯈꯥꯛꯁꯤꯡ ꯑꯗꯨ ꯏꯝꯐꯥꯜꯗ ꯆꯤꯡꯊꯣꯛꯅꯕ ꯉꯁꯤ ꯑꯌꯨꯛ ꯁꯄꯔꯩꯃꯅꯥ ꯄꯨꯂꯤꯁ ꯁ꯭ꯇꯦꯁꯟꯒꯤ ꯑꯣꯐꯤꯁꯔ ꯏꯟꯆꯥꯔꯖꯇ ꯁꯦꯛꯃꯥꯏ ꯐꯥꯎꯕ ꯄꯨꯊꯣꯛꯄꯤꯔꯛꯄ ꯌꯥꯒꯗ꯭ꯔꯥ ꯍꯥꯏꯅ ꯍꯪꯅꯔꯨꯕꯗ ꯃꯩ ꯆꯥꯛꯈꯤꯕ ꯕꯁ ꯑꯅꯤ ꯑꯗꯨ ꯂꯩꯇ꯭ꯔꯦ, ꯁ꯭ꯀ꯭ꯔꯦꯞꯇ ꯌꯣꯟꯊꯣꯛꯈ꯭ꯔꯦ ꯍꯥꯏꯅ ꯈꯨꯝꯂꯛꯈꯤ꯫ ꯃꯁꯤ SPꯁꯨ ꯈꯪꯕꯅꯤ ꯍꯥꯏꯕ ꯌꯥꯝꯅ ꯊꯧꯁꯥꯗꯅ ꯈꯨꯝꯂꯛꯈꯤ ꯍꯥꯏꯔꯤ꯫ ꯃꯍꯥꯛꯅ ꯍꯥꯏ, ꯖꯨꯂꯥꯏ 25ꯗ ꯃꯩ ꯊꯥꯈꯤꯕꯒꯤ ꯊꯧꯗꯣꯛ ꯑꯗꯨ ꯁꯄꯔꯩꯃꯅꯥ ꯄꯨꯂꯤꯁ ꯁ꯭ꯇꯦꯁꯟꯒꯤ ꯅꯥꯇꯣꯟ ꯁꯨꯃꯥꯡꯗ ꯊꯣꯛꯈꯤꯕꯅꯤ ꯑꯃꯁꯨꯡ ꯃꯁꯤꯒ ꯃꯔꯤ ꯂꯩꯅꯅ ꯄꯨꯂꯤꯁꯅ ꯀꯦꯁ ꯂꯧꯈꯠꯂꯒ ꯂꯩꯔꯤꯕꯅꯤ꯫ ꯀꯦꯁ ꯂꯩꯔꯤꯕ ꯕꯁ ꯑꯅꯤ ꯑꯗꯨ ꯀꯔꯝ ꯇꯧꯅ ꯁ꯭ꯀ꯭ꯔꯦꯞꯇ ꯌꯣꯟꯊꯣꯛꯈꯤꯕꯅꯣ? ꯃꯁꯤꯗ ꯁꯄꯔꯩꯃꯅꯥ ꯄꯨꯂꯤꯁ ꯁ꯭ꯇꯦꯁꯟꯒꯤ ꯃꯤꯑꯣꯏꯁꯤꯡ ꯆꯦꯟꯅꯗꯦ ꯍꯥꯏꯕ ꯌꯥꯔꯣꯏ ꯍꯥꯏꯅ ꯃꯔꯥꯜ ꯁꯤꯈꯤ꯫ ꯒꯥꯔꯤꯁꯤꯡ ꯑꯗꯨ ꯃꯇꯧ ꯀꯔꯝ ꯇꯧꯔꯒ ꯁ꯭ꯀ꯭ꯔꯦꯞꯇ ꯆꯟꯈꯤꯕꯅꯣ ꯍꯥꯏꯕꯗꯨ ꯁꯄꯔꯩꯃꯅꯥ ꯄꯨꯂꯤꯁ ꯁ꯭ꯇꯦꯁꯟꯒꯤ OCꯅ ꯁꯦꯡꯗꯣꯛꯀꯗꯕꯅꯤ꯫ ꯂꯣꯏꯅꯅ ꯃꯐꯝ ꯑꯗꯨꯗ ꯃꯊꯧ ꯇꯧꯔꯤꯕ ꯁꯦꯀ꯭ꯌꯨꯔꯤꯇꯤ ꯄꯔꯁꯣꯅꯦꯜꯁꯤꯡ ꯀꯔꯤ ꯌꯦꯡꯗꯨꯅ ꯂꯩꯕꯒꯦ? ꯐꯤꯚꯝ ꯑꯁꯤꯅ ꯇꯥꯛꯄꯗꯤ ꯃꯐꯝ ꯑꯗꯨꯗ ꯂꯣ ꯑꯃꯁꯨꯡ ꯑꯣꯔꯗꯔ ꯂꯩꯇ꯭ꯔꯦ ꯍꯥꯏꯕ ꯇꯥꯛꯄꯅꯤ ꯍꯥꯏꯈꯤ꯫ ꯅꯦꯁꯅꯦꯜ ꯍꯥꯏꯋꯦꯃꯛꯇꯗ ꯊꯣꯛꯄ ꯊꯧꯗꯣꯛ ꯑꯃ ꯁꯦꯀ꯭ꯌꯨꯔꯤꯇꯤ ꯐꯣꯔꯁꯀꯤ ꯃꯤꯑꯣꯏꯁꯤꯡꯅ ꯊꯤꯡꯕ ꯉꯝꯗꯕ ꯑꯁꯤꯒꯤ ꯃꯇꯥꯡꯗ ꯁꯦꯀ꯭ꯌꯨꯔꯤꯇꯤ ꯑꯦꯗꯚꯥꯏꯖꯔ ꯑꯃꯁꯨꯡ ꯃꯅꯤꯄꯨꯔ ꯄꯨꯂꯤꯁꯀꯤ DGP ꯑꯅꯤꯅ ꯀꯨꯞꯅ ꯊꯤꯒꯠꯄꯤꯌꯨ꯫ ꯑꯊꯨꯕ ꯃꯇꯝꯗ ꯊꯧꯗꯣꯛ ꯑꯗꯨꯒ ꯃꯔꯤ ꯂꯩꯅꯅ SP ꯀꯥꯡꯄꯣꯛꯄꯤ ꯁꯄꯔꯃꯦꯅꯥ ꯄꯨꯂꯤꯁ ꯁ꯭ꯇꯦꯁꯟꯒꯤ OC ꯑꯃꯁꯨꯡ ꯆꯦꯟꯅꯕ ꯈꯨꯗꯤꯡꯃꯛ ꯐꯒꯠꯂꯒ ꯑꯀꯟꯕ ꯑꯦꯛꯁꯟ ꯂꯧꯈꯠꯀꯗꯕꯅꯤ꯫ ꯆꯤꯐ ꯃꯤꯅꯤꯁꯇꯔꯅꯁꯨ ꯍꯤꯔꯝ ꯑꯁꯤꯒꯤ ꯃꯇꯥꯡꯗ ꯃꯤꯠꯌꯦꯡ ꯆꯪꯕꯤꯗꯨꯅ ꯑꯁꯤꯒꯨꯝꯕ ꯃꯑꯣꯡ ꯃꯔꯤꯜ ꯇꯥꯗꯕ ꯊꯧꯗꯣꯛ ꯑꯁꯤ ꯃꯇꯨꯡꯗ ꯊꯣꯛꯍꯟꯗꯅꯕ ꯆꯦꯟꯅꯕꯁꯤꯡ ꯐꯒꯠꯄꯤꯌꯨ ꯍꯥꯏꯈꯤ꯫ ꯍꯧꯖꯤꯛ ꯂꯩꯔꯤꯕ ꯐꯤꯕꯝ ꯑꯁꯤꯅ ꯇꯥꯛꯄꯗꯤ ꯂꯩꯉꯥꯛꯅ ꯑꯃꯁꯨꯡ ꯁꯦꯀ꯭ꯌꯨꯔꯤꯇꯤꯒꯤ ꯃꯤꯑꯣꯏꯁꯤꯡꯅ ꯅꯦꯁꯅꯦꯜ ꯍꯥꯏꯋꯦ ꯑꯅꯤ ꯑꯁꯤ ꯐꯖꯅ ꯉꯥꯛꯄ ꯉꯝꯗ꯭ꯔꯦ ꯍꯥꯏꯕꯅꯤ꯫ ꯂꯝꯕꯤ ꯑꯁꯤꯗ ꯆꯦꯜꯂꯤꯕ ꯇ꯭ꯔꯛꯁꯤꯡꯗꯒꯤ ꯀꯨꯀꯤ ꯇꯥꯕ ꯑꯦꯔꯤꯌꯥꯗ ꯅꯝꯗꯨꯅ ꯇ꯭ꯔꯛ ꯑꯃꯃꯝꯗ ꯂꯨꯄꯥ 7000ꯇꯒꯤ 10 ꯐꯥꯎꯕ ꯅꯝꯗꯨꯅ ꯂꯧꯔꯤ꯫ ꯃꯁꯤꯗ ꯄꯨꯂꯤꯁꯅ ꯀꯔꯤ ꯌꯦꯡꯂꯒ ꯂꯩꯔꯤꯕꯒꯦ ꯍꯪꯈꯤ꯫ ꯂꯣꯏꯅꯅ ꯂꯩꯉꯥꯛꯅ ꯅꯦꯁꯅꯦꯜ ꯍꯥꯏꯋꯦ 2ꯗ ꯆꯠꯂꯤꯕ ꯇ꯭ꯔꯛꯁꯤꯡ ꯑꯁꯤꯕꯨ ꯃꯄꯨꯡ ꯐꯥꯅ ꯁꯦꯀ꯭ꯌꯨꯔꯤꯇꯤꯒꯤ ꯀꯟꯕꯣꯏ ꯄꯤꯕꯤꯕꯒ ꯂꯣꯏꯅꯅ ROP ꯅꯤꯡꯊꯤꯅ ꯊꯝꯕꯤꯔꯒ ꯗ꯭ꯔꯥꯏꯚꯔꯁꯤꯡ ꯑꯀꯤ ꯑꯈꯪ ꯌꯥꯎꯗꯅ ꯂꯝꯕꯤ ꯑꯁꯤꯗ ꯆꯠꯄ ꯌꯥꯍꯟꯅꯅꯕ ꯊꯕꯛ ꯂꯧꯈꯠꯄꯤꯌꯨ ꯍꯥꯏꯈꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ MLA ꯄꯥꯎꯂꯤꯟꯂꯥꯟ ꯍꯥꯎꯀꯤꯞꯀꯤ ꯋꯥꯐꯝ ꯑꯣꯏꯊꯣꯛꯂꯔꯣꯏꯗꯕ ꯃꯪꯂꯥꯟꯅꯤ ꯕꯤꯖꯣꯏ꯫ BJPꯒꯤ MLA ꯄꯥꯎꯂꯤꯟꯂꯥꯟ ꯍꯥꯎꯀꯤꯞꯅ ꯃꯅꯤꯄꯨꯔꯕꯨ ꯌꯨꯅꯤꯌꯟ ꯇꯦꯔꯤꯇꯣꯔꯤ ꯑꯍꯨꯝ ꯊꯣꯛꯅ ꯊꯨꯒꯥꯏꯔꯕ ꯃꯇꯝꯗ ꯃꯄꯨꯡ ꯐꯥꯕ ꯋꯥꯔꯣꯏꯁꯤꯟ ꯄꯨꯔꯛꯀꯅꯤ ꯍꯥꯏꯅ ꯐꯣꯡꯗꯣꯛꯈꯤꯕ ꯋꯥꯐꯝ ꯑꯁꯤ ꯑꯣꯏꯊꯣꯛꯂꯔꯣꯏꯗꯕ ꯃꯪꯂꯥꯟꯅꯤ꯫ ꯃꯍꯥꯛꯀꯤ ꯋꯥꯈꯜꯂꯣꯟ ꯂꯥꯡꯖꯥꯒꯤ ꯋꯥꯈꯜꯂꯣꯟꯒ ꯃꯥꯟꯅꯩ ꯍꯥꯏꯅ ꯄꯣꯂꯤꯇꯤꯀꯦꯜ ꯀꯣꯃꯦꯟꯇꯦꯇꯔ CH ꯕꯤꯖꯣꯏꯅ ꯐꯣꯡꯗꯣꯛꯈ꯭ꯔꯦ꯫ ꯄꯥꯎꯃꯤꯁꯤꯡꯒ ꯎꯅꯕ ꯑꯃꯗ ꯕꯤꯖꯣꯏꯅ ꯍꯥꯏ, ꯃꯄꯥꯟ ꯂꯩꯕꯥꯛꯇꯒꯤ ꯃꯅꯤꯄꯨꯔꯗ ꯁꯩꯗꯥꯡꯂꯛꯄ ꯀꯨꯀꯤ ꯐꯨꯔꯨꯞꯀꯤ ꯃꯤꯑꯣꯏꯁꯤꯡꯅ ꯃꯅꯤꯄꯨꯔꯕꯨ ꯑꯍꯨꯝ ꯊꯣꯛꯅ ꯊꯨꯒꯥꯏꯔꯒ ꯍꯣꯝꯂꯦꯟ ꯐꯪꯒꯅꯤ ꯍꯥꯏꯕ ꯋꯥꯈꯜ ꯑꯁꯤ ꯃꯄꯨꯛ ꯂꯥꯝꯂꯕ ꯂꯥꯡꯖꯥꯒꯤ ꯋꯥꯈꯜꯂꯣꯟꯒ ꯃꯥꯟꯅꯩ꯫ ꯂꯥꯡꯖꯥꯅ ꯀꯩꯗꯧꯉꯩꯗ ꯁꯥ ꯇꯥꯜꯂꯒ ꯆꯥꯗꯦ꯫ ꯑꯇꯣꯞꯄ ꯁꯥꯁꯤꯡꯅ ꯍꯥꯠꯂꯝꯕ ꯂꯨꯈꯥꯛ ꯉꯥꯏꯗꯨꯅ ꯂꯩ, ꯅꯠꯇ꯭ꯔꯒꯅ ꯁꯥ ꯑꯗꯨ ꯁꯤꯕ ꯉꯥꯏꯔꯒ ꯂꯩ꯫ ꯏꯄꯥ ꯏꯄꯨꯒꯤ ꯏꯅ ꯌꯦꯛꯂꯝꯕ ꯃꯅꯤꯄꯨꯔꯒꯤ ꯉꯝꯈꯩ ꯀꯩꯗꯧꯉꯩꯗ ꯀꯥꯏꯔꯣꯏ꯫ ꯃꯇꯝ ꯁꯥꯡꯅ ꯃꯅꯤꯄꯨꯔꯒꯤ ꯑꯄꯨꯟꯕ ꯁꯛꯇꯝ ꯑꯁꯤ ꯀꯅꯥꯅꯁꯨ ꯊꯨꯒꯥꯏꯕ ꯉꯝꯂꯣꯏ꯫ ꯁ꯭ꯇꯦꯠ ꯂꯩꯉꯥꯛꯅ ꯃꯅꯤꯄꯨꯔꯗ ꯈꯨꯟꯗꯥꯔꯤꯕ ꯇ꯭ꯔꯥꯏꯕꯦꯜꯁꯤꯡꯒꯤ ꯐꯪꯐꯝ ꯊꯣꯛꯄ ꯍꯛꯁꯤꯡ ꯃꯠꯂꯤ ꯍꯥꯏꯔꯤꯕꯁꯤ ꯀꯔꯤꯗ ꯃꯠꯄꯅꯣ? ꯇ꯭ꯔꯥꯏꯕꯦꯜꯁꯤꯡꯒꯤ ꯍꯛ ꯍꯥꯏꯕꯁꯤ ꯏꯟꯗꯤꯌꯥꯒꯤ ꯂꯣꯒꯤ ꯃꯅꯨꯡ ꯆꯜꯂꯤꯕꯅꯤ꯫ ꯏꯟꯗꯤꯌꯥꯒꯤ ꯂꯣꯅ ꯄꯣꯄꯤ ꯊꯥꯕ, ꯗ꯭ꯔꯒ ꯁꯨꯡꯕ, ꯃ꯭ꯌꯥꯟꯃꯥꯔꯗꯒꯤ ꯃꯤꯇꯣꯞ ꯄꯨꯁꯤꯜꯂꯛꯄ ꯑꯃꯁꯨꯡ ꯎꯃꯪ ꯀꯣꯛꯊꯣꯛꯄ ꯌꯥꯗꯦ꯫ ꯏꯟꯗꯤꯌꯥꯒꯤ ꯂꯣꯅ ꯂꯝꯂꯛꯀꯤ ꯁꯥ ꯎꯆꯦꯛ ꯍꯥꯠꯄꯁꯨ ꯌꯥꯗꯦ꯫ ꯃꯈꯣꯏꯅ ꯀꯔꯝꯕ ꯑꯍꯦꯟꯕ ꯍꯛ ꯄꯥꯝꯂꯤꯕꯅꯣ ꯍꯪꯈꯤ꯫ ꯃꯍꯥꯛꯅ ꯍꯥꯏ, ꯃꯅꯤꯄꯨꯔꯒꯤ ꯑꯦꯁꯦꯝꯕ꯭ꯂꯤꯗ ꯗꯤꯂꯤꯃꯤꯇꯦꯁꯟ ꯇꯧꯔꯒ ꯃꯈꯣꯏꯒꯤ ꯁꯤꯠ ꯍꯦꯟꯒꯠꯄꯒꯤ ꯋꯥꯈꯜꯂꯣꯟ ꯑꯗꯨ ꯊꯥꯗꯣꯛꯄꯅ ꯆꯨꯝꯒꯅꯤ꯫ ꯃ꯭ꯌꯥꯟꯃꯥꯔꯗꯒꯤ ꯊꯋꯥꯏ ꯍꯤꯡꯅꯕ ꯆꯪꯁꯤꯜꯂꯛꯄ ꯀꯌꯥ ꯄꯨꯟꯁꯤꯜꯂꯛꯂꯒ ꯄꯣꯄꯨꯂꯦꯁꯟ ꯔꯦꯁꯤꯌꯣꯗ ꯗꯤꯂꯤꯃꯤꯇꯦꯁꯟ ꯇꯧꯕꯗ ꯃꯩꯇꯩꯁꯤꯡꯅ ꯌꯦꯡꯗꯨꯅ ꯂꯩꯔꯣꯏ꯫ ꯂꯣꯏꯅꯅ ꯃꯗꯨꯒꯤ ꯄ꯭ꯂꯥꯟ ꯑꯗꯨꯒꯤ ꯃꯥꯌꯣꯛꯇ NRC ꯑꯃꯁꯨꯡ ꯕꯣꯔꯗꯔ ꯐꯦꯟꯁꯤꯡ ꯂꯩꯕꯅ ꯀꯨꯀꯤꯁꯤꯡꯅ ꯃꯗꯨ ꯄꯥꯝꯗꯦ꯫ T.H. ꯂꯦꯋꯤꯟꯅ ꯏꯕ Wild Races of the Eastern Frontier of Indiaꯒꯤ ꯂꯃꯥꯏ 73ꯗ ꯌꯥꯎꯕꯒꯤ ꯃꯇꯨꯡ ꯏꯟꯅ ꯀꯨꯀꯤꯁꯤꯡ ꯑꯁꯤ ꯀꯨꯝꯖꯥ ꯏꯪ 1580ꯗ ꯑꯍꯥꯟꯕ ꯑꯣꯏꯅ ꯃꯐꯤ ꯁꯦꯠꯇꯕ ꯋꯥꯏꯜꯗ ꯔꯦꯁ ꯑꯣꯏꯅ ꯆꯤꯇꯥꯒꯣꯡ ꯍꯤꯜꯁꯇ ꯂꯩꯔꯝꯈꯤꯕꯅꯤ ꯍꯥꯏꯔꯤ꯫ ꯃꯈꯣꯏꯅ ꯃꯇꯧ ꯀꯔꯝꯅ ꯃꯅꯤꯄꯨꯔꯒꯤ ꯌꯦꯜꯍꯧꯃꯤ ꯑꯣꯏꯒꯗꯧꯔꯤꯕꯅꯣ? ꯄꯥꯎꯂꯤꯂꯥꯟ ꯍꯥꯎꯀꯤꯞꯅ ꯏꯪ 1917ꯇꯒꯤꯅ ꯏꯪ 1919 ꯐꯥꯎꯕ ꯑꯦꯡꯒ꯭ꯂꯣ ꯀꯨꯀꯤ ꯋꯥꯔ ꯁꯣꯛꯅꯈꯤ ꯍꯥꯏꯔꯤꯕꯁꯤ ꯑꯦꯡꯒ꯭ꯂꯣ ꯀꯨꯀꯤ ꯋꯥꯔ ꯍꯥꯏꯕ ꯑꯃ ꯂꯩꯇꯦ꯫ ꯃꯈꯣꯏꯅ ꯑꯦꯡꯒ꯭ꯂꯣ ꯀꯨꯀꯤ ꯋꯥꯔ ꯍꯥꯏꯔꯤꯕꯁꯤꯗꯤ ꯂꯨꯝꯐꯨ ꯇꯧꯔꯒ ꯅꯥꯒꯥ 1200 ꯍꯥꯠꯈꯤꯕꯒꯤ ꯊꯧꯗꯣꯛ ꯑꯗꯨꯅꯤ꯫ ꯕ꯭ꯔꯤꯇꯤꯁ ꯑꯃꯁꯨꯡ ꯃꯅꯤꯄꯨꯔꯒꯤ ꯅꯤꯡꯊꯧꯅ ꯑꯗꯨꯒꯨꯝꯕ ꯀ꯭ꯔꯤꯃꯤꯅꯦꯜ ꯀꯌꯥ ꯐꯥꯔꯒ ꯀꯩꯁꯨꯝꯁꯪꯗ ꯊꯝꯈꯤꯕꯅꯤ꯫ ꯃꯩꯇꯩꯁꯤꯡꯒꯤ ꯑꯣꯏꯅꯗꯤ ꯄꯦꯝꯖꯅꯤꯡꯉꯥꯏ ꯑꯣꯏꯔꯕ ꯀꯨꯝꯖꯥ ꯏꯪ 1891ꯒꯤ ꯑꯦꯡꯒ꯭ꯂꯣ ꯃꯅꯤꯄꯨꯔꯤ ꯋꯥꯔ ꯂꯩꯔꯤ꯫ ꯀꯨꯀꯤꯁꯤꯡꯒꯤ ꯑꯔꯣꯟꯕ ꯑꯦꯖꯦꯟꯗꯥꯗ ꯃꯅꯤꯄꯨꯔꯗ ꯂꯩꯔꯤꯕ ꯆꯤꯡꯃꯤ ꯄꯨꯝꯅꯃꯛꯄꯨ ꯇ꯭ꯔꯥꯏꯕꯦꯜ ꯍꯥꯏꯅ ꯀꯣꯟꯁꯤꯟꯗꯨꯅ ꯃꯈꯣꯏꯒꯤ ꯂꯨꯆꯤꯡ ꯃꯈꯥꯗ ꯄꯨꯅꯅꯕ ꯍꯣꯠꯅꯕꯁꯤ ꯇꯣꯛꯀꯗꯕꯅꯤ꯫ ꯃꯄꯥꯟ ꯂꯝꯗꯒꯤ ꯆꯪꯁꯤꯜꯂꯛꯄ ꯔꯤꯐ꯭ꯌꯨꯖꯤ ꯈꯔꯅ ꯃꯅꯤꯄꯨꯔꯒꯤ ꯌꯦꯜꯍꯧ ꯐꯨꯔꯨꯞꯁꯤꯡꯒꯤ ꯋꯥꯉꯥꯡꯂꯣꯏ ꯑꯣꯏꯕ ꯌꯥꯔꯣꯏ ꯍꯥꯏꯈꯤ꯫ ꯃꯦ 3ꯗ ꯀꯨꯀꯤ ꯃꯤꯂꯤꯇꯦꯟꯠꯁꯤꯡꯅ ꯃꯤꯆꯝ ꯃꯤꯇꯩꯁꯤꯡꯗ ꯑꯣꯟꯁꯤꯜꯂꯛꯈꯤꯕ ꯑꯗꯨ ꯄꯨꯋꯥꯔꯤꯗ ꯃꯌꯦꯛ ꯁꯦꯡꯅ ꯂꯩꯍꯧꯔꯒꯅꯤ꯫ ꯂꯣꯏꯅꯅ ꯃꯗꯨ ꯉꯥꯛꯄꯤꯐꯝ ꯊꯣꯛꯇ꯭ꯔꯕ ꯋꯥꯔ ꯀ꯭ꯔꯥꯏꯝ ꯑꯃꯅꯤ꯫ ꯍꯧꯈꯤꯕ ꯖꯨꯂꯥꯏ 6ꯇ ꯀꯨꯀꯤ ꯏꯟꯄꯤ ꯃꯅꯤꯄꯨꯔꯒꯤ ꯄ꯭ꯔꯁꯤꯗꯦꯟꯠ CH ꯑꯖꯪ ꯈꯣꯡꯁꯥꯏ ꯑꯃꯁꯨꯡ ꯖꯦꯅꯔꯦꯜ ꯁꯦꯀ꯭ꯔꯦꯇꯔꯤ ꯈꯥꯏꯀꯍꯥꯎ ꯒꯥꯡꯇꯦꯅ ꯃꯩꯇꯩꯁꯤꯡꯕꯨ ꯀꯨꯀꯤꯁꯤꯡꯒꯤ ꯌꯦꯛꯅꯕꯅꯤ ꯍꯥꯏꯅ ꯐꯣꯡꯅ ꯂꯥꯎꯊꯣꯛꯈꯤꯕꯗꯨ ꯃꯈꯣꯏꯅ ꯃꯗꯨꯒꯤ ꯃꯥꯌꯣꯛꯇ ꯈꯣꯡ ꯊꯥꯡꯂꯛꯄ ꯚꯤꯛꯇꯤꯝ ꯀꯥꯔꯗ ꯁꯥꯟꯅꯔꯣꯏꯗꯕꯅꯤ꯫ ꯀꯨꯀꯤꯁꯤꯡꯅ ꯃꯅꯤꯄꯨꯔꯒꯤ ꯌꯦꯜꯍꯧꯃꯤ ꯁꯥꯕ ꯁꯨꯡꯌꯥ ꯌꯥꯔꯣꯏ꯫ ꯃꯅꯤꯄꯨꯔꯗ ꯂꯩꯔꯤꯕ ꯐꯨꯔꯨꯞꯁꯤꯡꯅ ꯍꯣꯝꯂꯦꯟ ꯇꯥꯟꯗ꯭ꯔꯒ ꯀꯨꯀꯤꯁꯤꯡꯅ ꯀꯔꯤꯒꯤ ꯍꯣꯝꯂꯦꯟ ꯇꯥꯟꯕꯅꯣ ꯍꯪꯈꯤ꯫ ꯕꯪꯒ꯭ꯂꯥꯗꯦꯁ ꯑꯃꯁꯨꯡ ꯃ꯭ꯌꯥꯟꯃꯥꯔꯗ ꯍꯣꯝꯂꯦꯟ ꯇꯥꯜꯂꯨꯕꯗ ꯃꯥꯏꯊꯤꯈ꯭ꯔꯕ ꯃꯇꯨꯡꯗ ꯃꯅꯤꯄꯨꯔꯕꯨ ꯑꯁꯣꯟꯕ ꯑꯣꯏꯅ ꯎꯗꯨꯅ ꯃꯈꯣꯏꯒꯤ ꯂꯝ ꯇꯥꯜꯂꯛꯄ ꯃꯥꯏ ꯄꯥꯛꯄ ꯉꯝꯂꯣꯏ꯫ ꯁꯥꯁꯤꯟꯅꯕ ꯄꯨꯋꯥꯔꯤꯅ ꯃꯈꯣꯏꯒꯤ ꯌꯦꯜꯍꯧꯃꯤ ꯑꯣꯟꯊꯣꯛꯅꯕ ꯍꯣꯠꯅꯕꯗ ꯀꯅꯥꯃꯠꯇꯅ ꯌꯥꯕ ꯉꯝꯂꯣꯏ ꯍꯥꯏꯈꯤ꯫ ꯌꯨꯔꯣꯄꯤꯌꯟ ꯌꯨꯅꯤꯌꯟꯅ ꯃꯅꯤꯄꯨꯔꯗ ꯍꯤꯟꯗꯨ ꯃꯦꯖꯣꯔꯤꯇꯤꯅ ꯃꯥꯏꯅꯣꯔꯤꯇꯤ ꯈ꯭ꯔꯤꯁꯇꯤꯌꯟꯁꯤꯡꯕꯨ ꯑꯣꯠꯄꯤꯔꯦ ꯍꯥꯏꯅ ꯂꯥꯟꯅ ꯄꯥꯎꯊꯣꯛꯂꯤ꯫ ꯑꯗꯨꯕꯨ ꯆꯨꯔꯆꯥꯟꯄꯨꯔꯗ ꯂꯩꯕ ꯃꯩꯇꯩ ꯈ꯭ꯔꯤꯁꯇꯤꯌꯟ ꯆꯠꯄꯁꯤꯡꯕꯨ ꯀꯨꯀꯤꯁꯤꯡꯅ ꯃꯌꯨꯝ ꯃꯩ ꯊꯥꯔꯒ ꯇꯥꯜꯂꯛꯈꯤꯕ ꯑꯃꯁꯨꯡ ꯏꯔꯥꯡ ꯑꯁꯤꯗ ꯈ꯭ꯔꯤꯁꯇꯤꯌꯟ ꯂꯥꯏꯅꯤꯡ ꯆꯠꯄ ꯑꯇꯣꯞꯄ ꯐꯨꯔꯨꯞꯁꯤꯡꯗ ꯁꯣꯛꯄ ꯂꯩꯇꯕ ꯑꯁꯤꯅ ꯀꯨꯀꯤꯁꯤꯡꯅ ꯄꯨꯊꯣꯛꯂꯤꯕ ꯋꯥꯐꯝ ꯑꯁꯤ ꯑꯔꯥꯟꯕꯅꯤ ꯍꯥꯏꯕ ꯃꯌꯦꯛ ꯁꯦꯡꯂꯕꯅꯤ ꯍꯥꯏꯈꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯗꯅ, ꯇꯣꯔꯕꯨꯡ ꯕꯪꯂꯥꯗ ꯀꯨꯀꯤꯁꯤꯡꯒꯤ ꯍꯛꯆꯥꯡ ꯂꯩꯔꯣꯟ ꯆꯟꯕ ꯂꯩꯉꯥꯛꯅ ꯊꯤꯡꯒꯗꯧꯔꯤ꯫ ꯇꯣꯔꯕꯨꯡꯗ ꯆꯤꯟ ꯀꯨꯀꯤ ꯅꯥꯔꯀꯣ ꯇꯦꯔꯣꯔꯤꯁꯁꯤꯡ ꯂꯩꯔꯣꯟ ꯆꯟꯕ ꯌꯥꯔꯣꯏ, ꯀꯣꯀꯣꯃꯤ꯫ ꯆꯨꯔꯆꯥꯟꯄꯨꯔ ꯗꯤꯁꯇ꯭ꯔꯤꯛꯀꯤ ꯉꯝꯈꯩ ꯂꯥꯟꯊꯣꯛꯂꯒ ꯃꯩꯇꯩꯁꯤꯡꯅ ꯈꯨꯟꯗꯥꯔꯤꯕ ꯕꯤꯁꯅꯨꯄꯨꯔ ꯗꯤꯁꯇ꯭ꯔꯤꯛꯀꯤ ꯇꯣꯔꯕꯨꯡ ꯕꯪꯂꯥ ꯁꯦꯔꯤꯀꯜꯆꯔ ꯐꯥꯔꯝꯒꯤ ꯉꯝꯈꯩ ꯃꯅꯨꯡꯗ ꯀꯨꯀꯤ ꯆꯤꯟ ꯃꯤꯖꯣ ꯐꯨꯔꯨꯞꯁꯤꯡꯒꯤ ꯑꯁꯤꯕ ꯍꯛꯆꯥꯡꯁꯤꯡ ꯊꯥ ꯑꯁꯤꯒꯤ 3ꯗ ꯂꯩꯔꯣꯜ ꯆꯟꯅꯅꯕ ꯊꯧꯔꯥꯡ ꯇꯧꯔꯤꯕꯁꯤ ꯂꯩꯉꯥꯛꯅ ꯊꯤꯡꯒꯗꯧꯔꯤ꯫ ꯊꯥꯖꯕ ꯌꯥꯕ ꯃꯐꯝꯗꯒꯤ ꯐꯪꯕ ꯄꯥꯎꯅ ꯍꯥꯏ, ꯃꯅꯤꯄꯨꯔ ꯂꯩꯉꯥꯛꯅ ꯀꯨꯀꯤ ꯃꯤꯂꯤꯇꯦꯟꯠꯁꯤꯡꯅ ꯄꯥꯡꯊꯣꯛꯀꯦ ꯅꯤꯡꯂꯤꯕ ꯊꯧꯔꯥꯡꯁꯤꯡ ꯑꯗꯨ ꯆꯞ ꯆꯥꯅ ꯈꯪꯉꯦ ꯑꯃꯁꯨꯡ ꯃꯗꯨꯅ ꯁ꯭ꯇꯦꯠ ꯑꯁꯤꯗ ꯑꯃꯨꯛꯀ ꯍꯦꯟꯅ ꯇꯪꯗꯨ ꯂꯩꯇꯥꯗꯕ ꯐꯤꯕꯝ ꯑꯃ ꯃꯥꯌꯣꯛꯅꯒꯅꯤ ꯍꯥꯏꯅ ꯂꯧꯏ꯫ ꯃꯔꯝ ꯑꯗꯨꯅ ꯍꯛꯆꯥꯡꯁꯤꯡ ꯂꯥꯏꯔꯣꯟ ꯆꯟꯕꯗꯨ ꯃꯐꯝꯗꯨꯗ ꯇꯧꯍꯟꯗꯅꯕ ꯑꯍꯦꯟꯕ ꯁꯦꯀ꯭ꯌꯨꯔꯤꯇꯤ ꯐꯣꯔꯁꯁꯤꯡ ꯊꯥꯖꯤꯟꯕ ꯍꯧꯈ꯭ꯔꯦ ꯍꯥꯏꯅ ꯂꯩꯉꯥꯛꯀꯤ ꯄꯥꯎꯒꯤ ꯁꯣꯔꯁ ꯑꯃꯅ ꯍꯥꯏꯔꯤ꯫ ꯑꯃꯔꯣꯝꯗ, ꯇꯣꯔꯕꯨꯡ ꯕꯪꯂꯥꯗ ꯆꯤꯟ ꯀꯨꯀꯤ ꯅꯥꯔꯀꯣ ꯇꯦꯔꯣꯔꯤꯁꯠꯁꯤꯡꯒꯤ ꯑꯁꯤꯕ ꯍꯛꯆꯥꯡ ꯂꯥꯏꯔꯣꯟ ꯆꯟꯒꯅꯤ ꯍꯥꯏꯅ ꯐꯣꯡꯗꯣꯛꯂꯤꯕ ꯋꯥꯐꯝ ꯑꯁꯤ ꯌꯥꯕ ꯉꯝꯂꯣꯏ꯫ ꯀꯔꯤꯒꯨꯝꯕ ꯂꯥꯏꯔꯣꯟ ꯆꯟꯕ ꯑꯁꯤ ꯊꯤꯡꯗꯕ ꯇꯥꯔꯒꯗꯤ ꯃꯅꯤꯄꯨꯔ ꯃꯤꯌꯥꯝꯒ ꯂꯣꯏꯅꯅ ꯊꯤꯡꯅꯕ ꯑꯀꯟꯕ ꯈꯣꯡꯖꯪ ꯂꯧꯔꯛꯀꯅꯤ ꯍꯥꯏꯅ Coordinating Committee on Manipur Integrity, ꯀꯣꯀꯣꯃꯤꯅ ꯐꯣꯡꯗꯣꯔꯛꯂꯤ꯫ ꯀꯣꯀꯣꯃꯤꯒꯤ ꯃꯤꯗꯤꯌꯥ ꯀꯣꯑꯣꯔꯗꯤꯅꯦꯇꯔ ꯁꯣꯃꯔꯦꯟꯗ꯭ꯔꯣ ꯊꯣꯛꯆꯣꯝꯅ ꯊꯥꯗꯣꯔꯛꯄ ꯆꯦꯔꯣꯜꯅ ꯍꯥꯏ, ꯃꯅꯤꯄꯨꯔꯗ ꯍꯧꯈꯤꯕ ꯃꯦ 3ꯗꯒꯤ ꯆꯤꯟ ꯀꯨꯀꯤ ꯅꯥꯔꯀꯣ ꯇꯦꯔꯣꯔꯤꯁꯠ ꯈꯨꯠꯂꯥꯏ ꯄꯥꯏꯕꯁꯤꯡꯅ ꯂꯨꯆꯤꯡꯗꯨꯅ ꯐꯣꯔꯦꯁꯠ ꯑꯣꯐꯤꯁ ꯀꯌꯥ ꯃꯩ ꯊꯥꯔꯛꯄꯒ ꯂꯣꯏꯅꯅ ꯃꯩꯇꯩꯁꯤꯡꯒꯤ ꯌꯨꯝ ꯀꯩ ꯃꯩ ꯊꯥꯔꯛꯄ, ꯍꯥꯠꯄ ꯇꯨꯞꯄ ꯏꯍꯥꯟ ꯍꯥꯟꯅ ꯍꯧꯔꯛꯄꯗꯒꯤ ꯍꯧꯔꯛꯈꯤꯕ ꯄꯥꯝꯗꯕ ꯊꯧꯗꯣꯛ ꯊꯥ 3 ꯐꯥꯖꯤꯜꯂꯛꯂꯤ꯫ ꯊꯧꯗꯣꯛ ꯑꯁꯤꯒꯤ ꯃꯈꯥ ꯇꯥꯔꯛꯄ ꯑꯣꯏꯅ ꯑꯦꯔꯤꯌꯥ ꯗꯣꯃꯤꯅꯦꯁꯟ ꯇꯧꯅꯕꯒꯤꯗꯃꯛ ꯆꯤꯡꯒ ꯇꯥꯏꯅꯕ ꯇꯝꯄꯥꯛ ꯂꯝꯗꯝꯁꯤꯡꯗ ꯉꯁꯤ ꯐꯥꯎꯕ ꯂꯦꯞꯇꯅ ꯅꯣꯡꯃꯩ ꯀꯥꯞꯁꯤꯜꯂꯛꯄꯒꯤ ꯊꯧꯗꯣꯛ ꯀꯌꯥ ꯆꯠꯊꯗꯨꯅ ꯂꯥꯛꯂꯤ꯫ ꯌꯥꯝꯅ ꯉꯛꯅꯤꯡꯉꯥꯏ ꯑꯣꯏꯕ ꯋꯥꯐꯝ ꯑꯃꯅ, ꯇꯝꯄꯥꯛꯀꯤ ꯂꯝꯁꯤꯡ ꯅꯠꯇꯅ ꯀꯨꯀꯤ ꯇꯥꯕꯁꯤꯡꯒꯤ ꯗꯤꯁꯇ꯭ꯔꯤꯛ ꯑꯌꯥꯝꯕ ꯂꯣ ꯂꯩꯇꯕ, ꯁ꯭ꯇꯦꯠ ꯒꯣꯚꯔꯟꯃꯦꯟꯠꯀꯤ ꯑꯦꯗꯃꯤꯅꯤꯁꯇ꯭ꯔꯦꯁꯟ ꯃꯋꯥ ꯂꯧꯗꯕ, ꯇꯧꯅꯤꯡꯕꯗ ꯇꯧꯕ, ꯒꯣꯚꯔꯟꯃꯦꯟꯠꯀꯤ ꯂꯟ ꯊꯨꯝ ꯀꯌꯥ ꯃꯥꯡ ꯇꯥꯛꯍꯟꯕ, ꯕꯦꯡꯛ ꯀꯌꯥ ꯂꯨꯠ ꯇꯧꯕ, ꯒꯥꯔꯤ ꯀꯌꯥ ꯃꯩ ꯊꯥꯗꯨꯅ ꯃꯥꯡꯍꯟꯕꯗ ꯅꯠꯇꯅ ꯑꯐꯕ ꯃꯈꯩ ꯈꯟꯒꯠꯂꯒ ꯃꯈꯣꯏ ꯃꯁꯦꯜ ꯌꯦꯟꯅꯗꯨꯅ ꯁꯥꯁꯤꯟꯅꯕ, ꯃꯩ ꯊꯥꯈꯤꯕ ꯀꯌꯥ, ꯁ꯭ꯀ꯭ꯔꯦꯞꯇ ꯌꯣꯟꯊꯣꯛꯄ ꯀꯌꯥ ꯇꯧꯔꯤ꯫ ꯃꯁꯤꯗ ꯁ꯭ꯇꯦꯠ ꯑꯃꯗꯤ ꯁꯦꯟꯇꯔ ꯒꯣꯚꯔꯟꯃꯦꯟꯠꯅ ꯀꯔꯤꯒꯨꯝꯕ ꯃꯈꯜꯒꯤ ꯑꯦꯛꯁꯟ ꯑꯃꯠꯇ ꯂꯧꯈꯠꯄ ꯉꯝꯗ꯭ꯔꯤ꯫ RAFꯅ ꯇꯣꯡꯕ ꯒꯥꯔꯤ ꯐꯥꯎꯕ ꯃꯩ ꯊꯥꯔꯕꯁꯨ ꯀꯤꯗꯨꯅ ꯊꯥꯗꯣꯛꯈꯤꯕꯁꯤ ꯁ꯭ꯇꯦꯠ ꯑꯃꯗꯤ ꯁꯦꯟꯇꯔꯒꯤ ꯂꯣ ꯑꯁꯤ ꯀꯨꯀꯤꯁꯤꯡꯒꯤ ꯃꯊꯛꯇ ꯆꯥꯟꯅꯗ꯭ꯔꯤꯕ꯭ꯔꯥ, ꯅꯠꯇ꯭ꯔꯒ ꯑꯔꯣꯟꯕ ꯑꯦꯖꯦꯟꯗꯥ ꯑꯃ ꯂꯩꯕ꯭ꯔꯥ? ꯐꯥꯈꯤꯕ ꯃꯤꯆꯝ ꯑꯌꯥꯝꯕ ꯊꯤꯕ ꯈꯪꯈꯤꯗꯕ ꯉꯁꯤꯒ ꯊꯥꯅ ꯅꯨꯃꯤꯠ 98ꯅꯤ ꯁꯨꯖꯤꯜꯂꯛꯂꯦ꯫ ꯃꯅꯤꯄꯨꯔꯗ ꯏꯔꯥꯡꯁꯤ ꯍꯦꯛ ꯍꯧꯈꯤꯕꯗꯒꯤ ꯆꯨꯔꯆꯥꯟꯄꯨꯔꯗ ꯃꯩꯇꯩꯁꯤꯡꯅ ꯂꯩꯔꯝꯕ ꯃꯐꯝ ꯄꯨꯝꯕ ꯁꯦꯀ꯭ꯌꯨꯔꯤꯇꯤ ꯐꯣꯔꯁꯁꯤꯡꯒꯤ ꯃꯤꯠꯃꯥꯡꯗ ꯕꯨꯜꯗꯣꯖꯔꯅ ꯇꯛꯈꯥꯏꯗꯨꯅ ꯃꯈꯣꯏ ꯃꯁꯦꯜ ꯁꯥꯌꯦꯟ ꯉꯥꯌꯦꯟ ꯇꯧꯅꯈ꯭ꯔꯦ꯫ ꯊꯧꯗꯣꯛ ꯑꯗꯨꯅ ꯃꯔꯝ ꯑꯣꯏꯔꯒ ꯃꯈꯣꯏ ꯃꯁꯦꯜ ꯈꯨꯠ ꯊꯣꯛꯅꯗꯨꯅ ꯃꯤꯁꯤ ꯃꯤꯅꯥ ꯐꯥꯎꯕ ꯌꯥꯎꯈ꯭ꯔꯦ꯫ ꯃꯁꯤꯒꯤ ꯃꯈꯥꯗ ꯆꯠꯊꯔꯛꯄ ꯑꯣꯏꯅ ꯂꯥꯛꯂꯤꯕ ꯑꯣꯒꯁ 3ꯗ ꯕꯤꯁꯅꯨꯄꯨꯔ ꯗꯤꯁꯇ꯭ꯔꯤꯛꯀꯤ ꯃꯅꯨꯡ ꯆꯜꯂꯤꯕ ꯇꯣꯔꯕꯨꯡ ꯕꯪꯂꯥꯗ ꯂꯩꯕ ꯁꯦꯔꯤꯀꯜꯆꯔ ꯐꯥꯔꯝꯗ ꯊꯣꯛꯂꯤꯕ ꯏꯔꯥꯡ ꯑꯁꯤꯗ ꯂꯩꯈꯤꯗ꯭ꯔꯕ ꯆꯤꯟ ꯀꯨꯀꯤ ꯅꯥꯔꯀꯣ ꯇꯦꯔꯣꯔꯤꯁꯠꯁꯤꯡ ꯐꯨꯝꯒꯅꯤ ꯍꯥꯏꯕꯁꯤ ꯀꯣꯀꯣꯃꯤꯅ ꯌꯥꯝꯅ ꯍꯛꯆꯤꯟꯅ ꯂꯧꯏ꯫ ꯃꯈꯣꯏꯒꯤ ꯑꯣꯏꯅ ꯆꯨꯔꯆꯥꯟꯄꯨꯔꯗ ꯂꯩꯔꯤꯕ ꯁꯦꯃꯦꯇ꯭ꯔꯤ ꯅꯠꯇ꯭ꯔꯒꯅ ꯗꯤꯁꯇ꯭ꯔꯤꯛ ꯑꯗꯨꯒꯤ ꯃꯅꯨꯡꯗ ꯇꯧꯐꯝ ꯊꯣꯛꯄ ꯑꯗꯨ ꯄꯥꯡꯊꯣꯛꯈꯤꯕꯗ ꯀꯔꯤꯁꯨ ꯑꯌꯦꯠꯄ ꯂꯩꯇꯦ꯫ ꯃꯁꯤꯒꯤ ꯑꯣꯟꯅ ꯇꯩꯅꯕꯗ ꯃꯈꯣꯏꯅ ꯊꯧꯔꯥꯡ ꯇꯧꯔꯤꯕꯁꯤ ꯃꯤꯆꯝ ꯀꯌꯥ ꯃꯤꯁꯤ ꯃꯤꯅꯥ ꯊꯣꯛꯀꯗꯧꯕ ꯂꯥꯟꯖꯥꯎ ꯍꯦꯟꯅ ꯀꯟꯈꯠꯅꯕ ꯕꯥꯔꯇꯣꯟ ꯇꯧꯔꯛꯄꯅꯤ ꯍꯥꯏꯅ ꯂꯧꯏ꯫ ꯑꯁꯤꯒꯨꯝꯕ ꯏꯂꯤꯒꯦꯜ ꯑꯣꯏꯕ ꯈꯣꯡꯊꯥꯡ ꯑꯁꯤ ꯃꯅꯤꯄꯨꯔ ꯒꯣꯚꯔꯟꯃꯦꯟꯠꯅ ꯃꯇꯝ ꯆꯥꯅ ꯊꯤꯡꯒꯗꯕꯅꯤ꯫ ꯃꯅꯤꯄꯨꯔ ꯒꯣꯚꯔꯟꯃꯦꯟꯠꯅ ꯇꯝꯄꯥꯛꯇ ꯂꯣ ꯏꯟꯐꯣꯔꯁ ꯇꯧꯕ ꯉꯝꯕꯒꯨꯝ ꯀꯨꯀꯤ ꯗꯣꯃꯤꯅꯦꯟꯠ ꯑꯦꯔꯤꯌꯥꯁꯤꯡꯗꯁꯨ ꯂꯩꯕꯥꯛ ꯑꯁꯤꯒꯤ ꯂꯣ ꯂꯩ ꯍꯥꯏꯕꯗꯨ ꯃꯌꯦꯛ ꯁꯦꯡꯅ ꯈꯪꯒꯗꯕꯅꯤ꯫ ꯃꯇꯥꯡ ꯑꯁꯤꯗ ꯃꯅꯤꯄꯨꯔ ꯒꯣꯚꯔꯟꯃꯦꯟꯠꯅ ꯄꯥꯡꯁꯤꯟꯅꯗꯨꯅ ꯂꯩꯊꯣꯛꯄ ꯌꯥꯔꯣꯏ꯫ ꯃꯅꯤꯄꯨꯔꯗ ꯑꯃꯨꯛꯀ ꯍꯦꯟꯅ ꯃꯤꯁꯤ ꯃꯤꯅꯥ ꯊꯣꯛꯅꯕ ꯁꯤꯟꯒꯅꯨ꯫ ꯃꯤꯌꯥꯝꯅ ꯄꯥꯝꯗꯕ ꯊꯕꯛ ꯑꯁꯤ ꯆꯠꯊꯔꯛꯄꯗ ꯑꯣꯏꯔꯛꯄ ꯑꯐ ꯐꯠꯇꯒꯤ ꯇꯦꯛꯆꯥꯛ ꯃꯅꯤꯄꯨꯔ ꯒꯣꯚꯔꯟꯃꯦꯟꯠ ꯑꯃꯁꯨꯡ ꯏꯟꯗꯤꯌꯥ ꯂꯩꯉꯥꯛꯅ ꯄꯨꯒꯗꯕꯅꯤ꯫ ꯃꯅꯤꯄꯨꯔꯒꯤ ꯏꯔꯥꯡ ꯂꯥꯛꯁꯤꯟꯅꯅꯕ ꯂꯥꯛꯈꯤꯕ ꯁꯦꯟꯇ꯭ꯔꯦꯜ ꯄꯦꯔꯥꯃꯤꯂꯤꯇꯔꯤ ꯐꯣꯔꯁ ꯂꯤꯁꯤꯡ ꯀꯌꯥ ꯑꯗꯨ ꯑꯁꯤꯒꯨꯝꯕ ꯃꯑꯣꯡꯗ ꯒꯣꯚꯔꯟꯃꯦꯟꯠꯀꯤ ꯂꯝꯁꯤꯡꯗ ꯀꯨꯁꯤ ꯔꯥꯁꯤ ꯇꯧꯕꯗ ꯌꯦꯡꯗꯨꯅ ꯂꯩꯕꯒꯤ ꯃꯔꯝ ꯀꯔꯤꯒꯤꯅꯣ? ꯃꯊꯛ ꯊꯣꯡꯕꯒꯤ ꯑꯣꯔꯗꯔ ꯉꯥꯏꯔꯤ ꯍꯥꯏꯗꯨꯅ ꯃꯅꯤꯄꯨꯔ ꯃꯩ ꯆꯥꯛꯂꯕ ꯐꯥꯎꯕꯗ ꯁꯦꯟꯇ꯭ꯔꯦꯜ ꯄꯦꯔꯥꯃꯤꯂꯤꯇꯔꯤ ꯐꯣꯔꯁ ꯑꯃꯗꯤ ꯁ꯭ꯇꯦꯠ ꯐꯣꯔꯁꯅ ꯌꯦꯡꯗꯨꯅ ꯂꯩꯕ ꯍꯥꯏꯕꯁꯤ ꯈꯨꯟꯅꯥꯏ ꯑꯁꯤꯒꯤ ꯃꯤꯌꯥꯝꯕꯨ ꯀꯔꯤꯁꯨ ꯂꯩꯇꯅ ꯈꯟꯕꯒꯤ ꯈꯨꯗꯝꯅꯤ꯫ ꯀꯔꯤꯒꯨꯝꯕ ꯂꯩꯔꯣꯟ ꯆꯟꯕ ꯑꯁꯤ ꯊꯤꯡꯗꯕ ꯇꯥꯔꯒꯗꯤ ꯀꯣꯀꯣꯃꯤꯅ ꯃꯅꯤꯄꯨꯔ ꯃꯤꯌꯥꯝꯒ ꯂꯣꯏꯅꯅ ꯊꯤꯡꯅꯕ ꯈꯣꯡꯊꯥꯡ ꯂꯧꯈꯠꯂꯛꯀꯅꯤ ꯍꯥꯏꯅꯁꯨ ꯆꯦꯔꯣꯜ ꯑꯁꯤꯅ ꯃꯈꯥ ꯇꯥꯔꯤ꯫ ꯃꯈꯥ ꯆꯠꯊꯔꯛꯄ ꯑꯣꯏꯅ ꯍꯨꯌꯦꯟ ꯂꯥꯟꯄꯥꯎꯗꯨꯅ ꯁꯨꯝꯅ ꯔꯤꯄꯣꯔꯠ ꯇꯧꯔꯤ꯫ ꯃꯅꯤꯄꯨꯔꯒꯤ ꯂꯥꯟꯒ ꯃꯔꯤ ꯂꯩꯅꯅ ꯄꯨꯂꯤꯁꯅ ꯂꯧꯈꯠꯄ ꯀꯦꯁ 6,532 ꯁꯨꯔꯦ꯫ ꯁꯨꯄ꯭ꯔꯤꯝ ꯀꯣꯔꯠꯅ ꯃꯅꯤꯄꯨꯔꯒꯤ ꯂꯣ ꯑꯦꯟ ꯑꯣꯔꯗꯔ ꯑꯃꯁꯨꯡ ꯃꯦꯁꯤꯅꯔꯤ ꯃꯄꯨꯡ ꯐꯥꯅ ꯄꯨꯝꯇꯣꯏ ꯇꯣꯏꯔꯦ ꯍꯥꯏꯅ ꯐꯣꯡꯗꯣꯛꯈ꯭ꯔꯦ꯫ ꯃꯅꯤꯄꯨꯔꯒꯤ DGP Rajiv ꯁꯤꯡꯍ ꯏꯔꯥꯏ ꯅꯨꯃꯤꯠꯀꯤ ꯅꯨꯡꯊꯤꯜ ꯄꯨꯡ 2ꯗ ꯁꯨꯄ꯭ꯔꯤꯝ ꯀꯣꯔꯠꯇ ꯃꯁꯥ ꯂꯥꯛꯅꯕ ꯈꯟꯈ꯭ꯔꯦ꯫ ꯑꯃꯔꯣꯝꯗꯅ ꯄꯨꯂꯤꯁ ꯑꯣꯐꯤꯁꯔ ꯃꯥꯄꯟꯒꯤ ꯐꯝꯁꯤꯡ ꯍꯣꯡꯗꯣꯛꯅꯍꯟꯈ꯭ꯔꯦ꯫ ꯑꯃꯔꯣꯝꯗ ꯃꯣꯔꯦꯗ ꯑꯥꯔꯃꯤ ꯄꯥꯔꯁꯣꯅꯦꯜ 85 ꯊꯥꯖꯤꯟꯈ꯭ꯔꯦ꯫ ꯑꯃꯔꯣꯝꯗꯅ ꯁꯦꯀ꯭ꯌꯨꯔꯤꯇꯤ ꯐꯣꯔꯁ ꯃꯇꯤꯛ ꯆꯥꯅ ꯊꯥꯖꯤꯟꯗꯨꯅ ꯃꯣꯔꯦꯕꯨ ꯉꯥꯛ ꯁꯦꯟꯒꯗꯕꯅꯤ, ꯐꯣꯔꯃꯔ DGP꯫ ꯆꯍꯤ 3000 ꯍꯦꯟꯕꯒꯤ ꯄꯨꯋꯥꯔꯤꯒ ꯁꯥꯒꯣꯟꯅꯅ ꯌꯦꯜꯍꯧ ꯐꯨꯔꯨꯞꯁꯤꯡꯒꯤ ꯃꯅꯨꯡꯗꯒꯤ ꯃꯦꯖꯣꯔꯤꯇꯤ ꯃꯤꯇꯩꯅ ꯃꯥꯡꯖꯤꯜ ꯊꯥꯗꯨꯅ ꯆꯣꯡꯊꯣꯛꯂꯒ ꯌꯣꯛꯂꯛꯈꯤꯕ ꯁ꯭ꯇꯦꯠ ꯑꯁꯤꯒꯤ ꯉꯝꯈꯩꯒꯤ ꯑꯄꯨꯟꯕ ꯁꯛꯇꯝꯗꯒꯤ ꯃꯆꯦꯠ ꯑꯃ ꯐꯛꯂꯒ ꯇꯣꯉꯥꯟꯕ ꯑꯦꯗꯃꯤꯅꯤꯁꯇ꯭ꯔꯦꯁꯟ ꯂꯧꯒꯅꯤ ꯍꯥꯏꯕꯒꯤ ꯗꯤꯃꯥꯟꯗ ꯐꯨꯔꯨꯞ ꯑꯁꯤꯗ ꯑꯣꯟꯁꯤꯟꯗꯨꯅ ꯍꯤꯡꯁꯥ ꯌꯥꯏꯇꯝꯕꯒꯤ ꯇꯝꯊꯤꯔꯕ ꯊꯧꯑꯣꯡꯁꯤꯡ ꯆꯠꯊꯔꯛꯈꯤꯕ ꯃꯦ 3ꯗꯒꯤꯅ ꯉꯔꯥꯡ ꯐꯥꯎꯕꯗ ꯊꯣꯛꯈꯤꯕ ꯂꯥꯟꯒꯤ ꯃꯅꯨꯡ ꯆꯟꯕ ꯊꯧꯗꯣꯛꯁꯤꯡꯒ ꯃꯔꯤ ꯂꯩꯅꯅ ꯃꯅꯤꯄꯨꯔꯗ ꯔꯦꯖꯤꯁꯇꯔ ꯇꯧꯗꯨꯅ ꯂꯧꯈꯠꯄ ꯀꯦꯁ 6,532 ꯁꯨꯔꯦ ꯑꯃꯁꯨꯡ ꯃꯁꯤꯒꯤ ꯃꯅꯨꯡꯗꯒꯤ ꯀꯦꯁ 11ꯅ ꯅꯨꯄꯤꯁꯤꯡꯒꯤ ꯃꯊꯛꯇ ꯆꯠꯊꯕ ꯊꯧꯗꯣꯛꯁꯤꯡꯒ ꯃꯔꯤ ꯂꯩꯅꯕꯅꯤ ꯍꯥꯏꯕ ꯋꯥꯐꯝ ꯂꯩꯕꯥꯛ ꯑꯁꯤꯒꯤ ꯁꯣꯂꯤꯁꯤꯇꯔ ꯖꯦꯅꯔꯦꯜ ꯇꯨꯁꯥꯔ ꯃꯦꯍꯇꯥꯅ ꯁꯨꯄ꯭ꯔꯤꯝ ꯀꯣꯔꯠꯇ ꯐꯣꯡꯗꯣꯔꯛꯄꯗꯒꯤ ꯀꯣꯔꯠ ꯑꯁꯤꯅ ꯊꯣꯛꯈ꯭ꯔꯤꯕ ꯊꯧꯗꯣꯛꯁꯤꯡꯒ ꯃꯔꯤ ꯂꯩꯅꯅ ꯄꯨꯂꯤꯁꯅ ꯆꯠꯊꯕ ꯏꯟꯚꯦꯁꯇꯤꯒꯦꯁꯟ ꯂꯦꯡꯉꯝ ꯁꯪꯉꯝꯗ꯭ꯔꯦ ꯍꯥꯏꯅ ꯐꯣꯡꯗꯣꯛꯈꯤꯕꯒ ꯂꯣꯏꯅꯅ ꯃꯅꯤꯄꯨꯔꯒꯤ ꯂꯣ ꯑꯦꯟ ꯑꯣꯔꯗꯔ ꯑꯃꯁꯨꯡ ꯃꯦꯁꯤꯅꯔꯤ ꯃꯄꯨꯡ ꯐꯥꯅ ꯄꯨꯝꯇꯣꯏ ꯇꯣꯏꯔꯦ ꯍꯥꯏꯅ ꯐꯣꯡꯗꯣꯛꯈ꯭ꯔꯦ꯫ ꯂꯩꯕꯥꯛ ꯑꯁꯤꯒꯤ ꯈ꯭ꯋꯥꯏꯗꯒꯤ ꯋꯥꯡꯂꯕ ꯋꯥꯌꯦꯜꯁꯪ ꯑꯁꯤꯅ ꯍꯧꯖꯤꯛ ꯃꯅꯤꯄꯨꯔꯗ ꯑꯣꯏꯔꯤꯕ ꯐꯤꯕꯝ ꯑꯁꯤꯒꯤ ꯃꯇꯥꯡꯗ ꯋꯥꯐꯝ ꯑꯁꯤ ꯐꯣꯡꯗꯣꯛꯄ ꯈꯛꯇ ꯅꯠꯇꯅ ꯃꯅꯤꯄꯨꯔꯗ ꯀꯥꯡꯂꯨꯞ ꯃꯁꯦꯜꯒꯤ ꯂꯥꯟ ꯍꯧꯔꯛꯄꯗꯒꯤ ꯖꯨꯟ 1, ꯏꯪ 2023ꯗꯒꯤ ꯁ꯭ꯇꯦꯠ ꯑꯁꯤꯒꯤ ꯑꯅꯧꯕ DGP ꯑꯣꯏꯔꯛꯈꯤꯕ ꯔꯥꯖꯤꯕ ꯁꯤꯡꯍꯕꯨ ꯂꯥꯛꯂꯤꯕ ꯏꯔꯥꯏ ꯅꯨꯃꯤꯠꯀꯤ ꯅꯨꯡꯊꯤꯜ ꯄꯨꯡ 2 ꯇꯥꯔꯛꯄꯗ ꯃꯁꯥꯃꯛ ꯁꯨꯄ꯭ꯔꯤꯝ ꯀꯣꯔꯠꯇ ꯂꯥꯛꯀꯗꯕꯅꯤ ꯍꯥꯏꯅ ꯈꯟꯈ꯭ꯔꯦ꯫ ꯆꯤꯐ ꯖꯁꯇꯤꯁ DY ꯆꯟꯗ꯭ꯔꯆꯨꯗꯅ ꯂꯨꯆꯤꯡꯂꯒ ꯖꯁꯇꯤꯁ JB ꯄꯥꯔꯗꯤꯋꯥꯂꯥ ꯑꯃꯁꯨꯡ ꯖꯁꯇꯤꯁ ꯃꯅꯣꯖ ꯃꯤꯁ꯭ꯔꯥ ꯌꯥꯎꯕ ꯑꯄꯨꯟꯕ ꯕꯦꯟꯆ ꯑꯃꯅ ꯉꯁꯤ ꯃꯅꯤꯄꯨꯔꯗ ꯊꯣꯛꯂꯛꯂꯤꯕ ꯊꯧꯗꯣꯛꯁꯤꯡꯒ ꯃꯔꯤ ꯂꯩꯅꯕ ꯄꯤꯇꯤꯁꯟ ꯆꯔꯣꯡ ꯑꯃ ꯂꯧꯈꯠꯇꯨꯅ ꯄꯤꯇꯤꯁꯟꯁꯤꯡ ꯑꯁꯤꯒꯤ ꯍꯤꯌꯥꯔꯤꯡ ꯄꯥꯡꯊꯣꯛꯈꯤ꯫ ꯑꯦꯄꯦꯛꯁ ꯀꯣꯔꯠ ꯑꯁꯤꯅ ꯂꯧꯈꯠꯂꯛꯄꯗ ꯑꯃꯣꯠꯄ ꯊꯕꯛꯁꯤꯡ ꯆꯠꯊꯕꯤꯈꯤꯕꯅꯤ ꯍꯥꯏꯕ ꯚꯤꯛꯇꯤꯝ ꯅꯨꯄꯤ ꯑꯅꯤꯒꯤ ꯃꯥꯏꯀꯩꯗꯒꯤ ꯐꯥꯏꯜ ꯇꯧꯔꯛꯈꯤꯕ ꯄꯤꯇꯤꯁꯟꯁꯨ ꯌꯥꯎꯈꯤ꯫ ꯄꯟꯕ ꯌꯥꯕꯗꯤ ꯉꯔꯥꯡꯁꯨ ꯄꯤꯇꯤꯁꯟ ꯃꯌꯥꯝ ꯑꯁꯤ ꯁꯨꯄ꯭ꯔꯤꯝ ꯀꯣꯔꯠꯅ ꯂꯧꯈꯠꯄ ꯍꯧꯔꯗꯨꯅ ꯃꯅꯤꯄꯨꯔ ꯂꯩꯉꯥꯛꯀꯤ ꯃꯥꯏꯀꯩꯗ ꯀꯦꯁꯁꯤꯡ ꯑꯁꯤꯒ ꯃꯔꯤ ꯂꯩꯅꯕ ꯋꯥꯍꯪ ꯀꯌꯥ ꯍꯪꯈ꯭ꯔꯕꯅꯤ꯫ ꯑꯗꯨꯒ ꯉꯁꯤ ꯃꯈꯥ ꯇꯥꯅ ꯃꯦꯇꯔꯁꯤꯡ ꯑꯁꯤ ꯂꯧꯈꯠꯂꯛꯄꯗ ꯁꯨꯄ꯭ꯔꯤꯝ ꯀꯣꯔꯠꯀꯤ ꯃꯥꯏꯀꯩꯗꯒꯤ ꯃꯅꯤꯄꯨꯔ ꯄꯨꯂꯤꯁꯅ ꯂꯧꯈꯠꯈꯤꯕ ꯀꯦꯁꯁꯤꯡ ꯑꯁꯤ ꯊꯥ 3 ꯂꯣꯝꯒꯤ ꯃꯅꯨꯡꯗ ꯊꯧꯗꯣꯛꯁꯤꯡ ꯊꯣꯛꯈ꯭ꯔꯕ ꯃꯇꯨꯡꯗ ꯂꯧꯈꯠꯄꯅꯤ ꯑꯃꯁꯨꯡ ꯃꯤꯑꯣꯏ ꯈꯔ ꯈꯛꯇꯃꯛ ꯀꯦꯁꯁꯤꯡ ꯑꯁꯤꯒ ꯃꯔꯤ ꯂꯩꯅꯅ ꯐꯥꯕ ꯉꯝꯂꯦ ꯍꯥꯏꯈꯤ꯫ ꯄꯨꯂꯤꯁꯀꯤ ꯃꯥꯏꯀꯩꯗꯒꯤ ꯆꯠꯊꯒꯗꯕ ꯏꯟꯚꯦꯁꯇꯤꯒꯦꯁꯟ ꯃꯇꯝ ꯆꯥꯅ ꯆꯠꯊꯗꯕꯒꯤ ꯄ꯭ꯔꯃꯥꯟ ꯐꯦꯁꯤ ꯐꯪꯂꯦ ꯍꯥꯏꯕꯒ ꯂꯣꯏꯅꯅ ꯌꯥꯝꯂꯕ ꯊꯧꯗꯣꯛꯁꯤꯡ ꯑꯁꯤ ꯊꯣꯛꯈꯤꯕꯒ ꯊꯧꯗꯣꯛꯁꯤꯡ ꯑꯁꯤꯒꯤ ꯃꯇꯥꯡꯗ ꯀꯦꯁ ꯔꯦꯖꯤꯁꯇꯔ ꯇꯧꯗꯨꯅ ꯂꯧꯈꯠꯄꯒꯤ ꯃꯔꯛꯇ ꯃꯇꯝ ꯁꯥꯡꯅ ꯀꯥꯟꯅꯔꯦ ꯍꯥꯏꯈꯤ꯫ ꯃꯔꯝ ꯑꯁꯤꯅ ꯀꯦꯁꯁꯤꯡ ꯑꯁꯤꯒꯤ ꯏꯟꯚꯦꯁꯇꯤꯒꯦꯁꯟ ꯃꯄꯨꯡ ꯐꯥꯅ ꯆꯠꯊꯕ ꯉꯝꯍꯟꯅꯕꯒꯤꯗꯃꯛ ꯃꯅꯤꯄꯨꯔꯒꯤ DGP ꯂꯥꯛꯅꯕ ꯈꯟꯈꯤꯕꯅꯤ ꯍꯥꯏꯔꯤ꯫ ꯁꯨꯄ꯭ꯔꯤꯝ ꯀꯣꯔꯠꯅ ꯃꯅꯤꯄꯨꯔꯗ ꯊꯣꯛꯈꯤꯕ ꯊꯧꯗꯣꯛꯁꯤꯡꯒꯤ ꯃꯇꯥꯡꯗ ꯐꯥꯏꯜ ꯇꯧꯔꯛꯄ ꯄꯤꯇꯤꯁꯟꯁꯤꯡ ꯂꯧꯈꯠꯂꯗꯨꯅ ꯃꯈꯥ ꯇꯥꯅ ꯈꯟꯅꯔꯛꯄꯗ ꯃꯅꯤꯄꯨꯔꯒꯤ ꯃꯥꯏꯀꯩꯗ ꯂꯦꯞꯈꯤꯕ ꯁꯣꯂꯤꯁꯤꯇꯔ ꯖꯦꯅꯔꯦꯜꯅ FIR case 6532 register ꯇꯧꯔꯦ ꯑꯃꯁꯨꯡ ꯀꯦꯁꯁꯤꯡ ꯑꯁꯤꯒꯤ ꯃꯅꯨꯡꯗ 11ꯗꯤ ꯅꯨꯄꯤꯗ ꯆꯠꯊꯕ ꯀ꯭ꯔꯥꯏꯝꯒ ꯃꯔꯤ ꯂꯩꯅꯕꯁꯤꯡꯅꯤ ꯍꯥꯏꯕ ꯋꯥꯐꯝ ꯐꯣꯡꯗꯣꯔꯛꯄꯗꯒꯤ ꯆꯤꯐ ꯖꯁꯇꯤꯁꯅ ꯀꯦꯁ ꯀꯌꯥ ꯖꯦꯔꯣ FIR ꯂꯧꯈꯠꯂꯕꯒꯦ ꯍꯪꯈꯤ꯫ ꯂꯣꯏꯅꯅ ꯖꯦꯔꯣ FIRꯗ ꯂꯧꯈꯠꯄ ꯀꯦꯁ ꯀꯌꯥ ꯔꯤꯒꯨꯂꯔ FIR ꯀꯦꯁꯇ ꯑꯣꯟꯈꯠꯈꯤꯕꯅ ꯀꯌꯥꯅꯣ ꯍꯪꯈꯤ꯫ ꯆꯤꯐ ꯖꯁꯇꯤꯁꯀꯤ ꯋꯥꯍꯪ ꯑꯁꯤꯗ ꯁꯣꯂꯤꯁꯤꯇꯔ ꯖꯦꯅꯔꯦꯜꯒꯤ ꯃꯥꯏꯀꯩꯗꯒꯤ ꯆꯞ ꯆꯥꯕ ꯄꯥꯎꯈꯨꯝ ꯄꯤꯕ ꯉꯝꯈꯤꯗꯕꯒ ꯂꯣꯏꯅꯅ ꯃꯅꯤꯄꯨꯔꯗ ꯂꯧꯈꯠꯈꯤꯕ FIR case 6532 ꯑꯁꯤꯁꯨ ꯑꯣꯐꯤꯁꯥꯔꯁꯤꯡꯅ ꯉꯔꯥꯡ ꯑꯍꯤꯡ ꯐꯥꯎꯕꯗ ꯁꯦꯝꯈꯤꯕ ꯆꯥꯔꯠꯀꯤ ꯃꯇꯨꯡ ꯏꯟꯅ ꯍꯥꯏꯈꯤ꯫ ꯑꯗꯨꯒ ꯅꯨꯄꯤ ꯑꯅꯤꯗ ꯑꯃꯣꯠꯄ ꯊꯕꯛ ꯆꯠꯊꯈꯤ ꯍꯥꯏꯕꯒꯤ ꯚꯤꯗꯤꯑꯣ ꯚꯥꯏꯔꯦꯜ ꯑꯗꯨꯒ ꯃꯔꯤ ꯂꯩꯅꯅ ꯐꯥꯔꯤꯕ ꯃꯤꯑꯣꯏꯁꯤꯡ ꯑꯗꯨ ꯀꯔꯝꯕ ꯃꯇꯝꯗ ꯐꯥꯕꯅꯣ ꯍꯥꯏꯅ ꯍꯪꯂꯛꯄꯗꯗꯤ ꯁꯣꯂꯤꯁꯤꯇꯔ ꯖꯦꯅꯔꯦꯜꯒꯤ ꯃꯥꯏꯀꯩꯗꯒꯤ ꯚꯤꯗꯤꯑꯣ ꯑꯗꯨ ꯚꯥꯏꯔꯦꯜ ꯑꯣꯏꯔꯛꯄꯗꯒꯤ ꯐꯥꯒꯠꯈꯤꯕꯅꯤ ꯍꯥꯏꯅ ꯈꯨꯝꯈꯤ꯫ ꯄꯥꯎꯈꯨꯝ ꯑꯁꯤ ꯇꯥꯔꯕ ꯃꯇꯨꯡꯗ ꯆꯤꯐ ꯖꯁꯇꯤꯁꯅ ꯃꯈꯥ ꯇꯥꯅ ꯐꯣꯡꯗꯣꯛꯈꯤꯕꯗ ꯍꯥꯏꯔꯤꯕ ꯊꯧꯗꯣꯛ ꯑꯁꯤ ꯃꯦ 4ꯗ ꯊꯣꯛꯈ꯭ꯔꯕꯁꯨ ꯃꯁꯤꯒꯤ ꯀꯦꯁꯇꯤ ꯖꯨꯂꯥꯏ 7ꯇ ꯔꯦꯖꯤꯁꯇꯔ ꯇꯧꯈꯤꯕ ꯑꯁꯤꯃꯛ ꯌꯥꯝꯅ ꯍꯛꯁꯤꯟꯕ ꯊꯧꯗꯣꯛꯅꯤ ꯍꯥꯏꯔꯗꯨꯅ ꯀꯦꯁꯁꯤꯡ ꯂꯧꯈꯠꯄꯗ ꯃꯇꯝ ꯁꯥꯡꯅ ꯆꯣꯟꯊꯈꯤ ꯍꯥꯏꯕꯁꯤ ꯑꯁꯦꯡꯕ ꯋꯥꯐꯝꯅꯤ ꯍꯥꯏꯈꯤ꯫ ꯁ꯭ꯇꯦꯠ ꯄꯨꯂꯤꯁꯅ ꯀꯦꯁꯁꯤꯡ ꯑꯁꯤꯒꯤ ꯏꯟꯚꯦꯁꯇꯤꯒꯦꯁꯟ ꯆꯠꯊꯕ ꯉꯝꯗ꯭ꯔꯦ ꯍꯥꯏꯕ ꯋꯥꯐꯝꯁꯨ ꯐꯣꯡꯗꯣꯛꯈꯤ꯫ ꯂꯣꯏꯅꯅ ꯑꯃꯣꯠꯄ ꯊꯕꯛ ꯆꯠꯊꯈꯤꯕꯅꯤ ꯍꯥꯏꯔꯤꯕ ꯅꯨꯄꯤ ꯑꯅꯤ ꯑꯗꯨ ꯃꯤꯌꯥꯝꯒꯤ ꯃꯣꯕ ꯑꯃꯗ ꯄꯨꯂꯤꯁꯇ ꯄꯤꯈꯤꯕꯅꯤ ꯍꯥꯏꯔꯗꯨꯅ ꯃꯁꯤꯗ ꯆꯦꯟꯅꯕ ꯄꯨꯂꯤꯁ ꯄꯥꯔꯁꯣꯅꯦꯜꯁꯤꯡ ꯋꯥꯍꯪ ꯄꯥꯎꯍꯪ ꯆꯠꯊꯔꯕ꯭ꯔꯥ, DGPꯅ ꯊꯤꯒꯠꯂꯕ꯭ꯔꯥ ꯑꯃꯁꯨꯡ DGP ꯀꯩꯗꯧꯔꯦ ꯍꯥꯏꯕꯒ ꯂꯣꯏꯅꯅ ꯃꯍꯥꯛꯀꯤ ꯃꯊꯧ ꯀꯔꯤꯅꯣ ꯍꯪꯈꯤ꯫ ꯂꯣꯏꯅꯅ ꯃꯅꯤꯄꯨꯔꯗ ꯊꯣꯛꯈꯤꯕ ꯊꯧꯗꯣꯛꯁꯤꯡꯒ ꯃꯔꯤ ꯂꯩꯅꯕ ꯀꯦꯁ ꯄꯨꯝꯅꯃꯛ CBIꯗ ꯁꯤꯟꯅꯕ ꯑꯣꯏꯊꯣꯛꯂꯣꯏ ꯍꯥꯏꯈꯤ꯫ ꯃꯇꯥꯡ ꯑꯁꯤꯗ ꯁꯣꯂꯤꯁꯤꯇꯔ ꯖꯦꯅꯔꯦꯜꯒꯤ ꯃꯥꯏꯀꯩꯗꯒꯤꯁꯨ ꯅꯨꯄꯤꯗ ꯆꯠꯊꯈꯤꯕ ꯀ꯭ꯔꯥꯏꯝꯁꯤꯡꯒ ꯃꯔꯤ ꯂꯩꯅꯕ ꯀꯦꯁ 11ꯗꯤ ꯑꯦꯖꯦꯟꯁꯤ ꯑꯁꯤꯗ ꯁꯤꯟꯅꯅꯕ ꯊꯧꯔꯥꯡ ꯂꯩꯔꯦ ꯍꯥꯏꯈꯤ꯫ ꯃꯅꯤꯄꯨꯔꯒꯤ ꯊꯧꯗꯣꯛꯁꯤꯡꯒ ꯃꯔꯤ ꯂꯩꯅꯕ ꯀꯦꯁꯁꯤꯡ ꯑꯁꯤ ꯂꯧꯈꯠꯇꯨꯅ ꯈꯟꯅꯔꯕ ꯃꯇꯨꯡꯗ ꯃꯅꯤꯄꯨꯔꯗ ꯍꯧꯖꯤꯛ ꯑꯣꯏꯔꯤꯕ ꯐꯤꯕꯝꯒꯤ ꯃꯅꯨꯡꯗ ꯔꯤꯍꯦꯕꯤꯂꯤꯇꯦꯁꯟ ꯑꯃꯁꯨꯡ ꯂꯥꯟꯖꯦꯟꯅꯔꯕ ꯃꯤꯑꯣꯏꯁꯤꯡꯕꯨ ꯃꯁꯥꯒꯤ ꯃꯌꯨꯝꯁꯤꯡꯗ ꯂꯩꯍꯟꯕꯅꯆꯤꯡꯕꯒꯤ ꯊꯕꯛꯁꯤꯡ ꯁꯨꯞꯅ ꯌꯦꯡꯁꯤꯟꯅꯅꯕ ꯍꯥꯏ ꯀꯣꯔꯠꯀꯤ ꯖꯖꯁꯤꯡꯒꯤ ꯀꯃꯤꯇꯤ ꯑꯃ ꯁꯦꯝꯕꯒꯤ ꯏꯪꯒꯤꯠ ꯄꯤꯈꯤ꯫ ꯀꯃꯤꯇꯤ ꯑꯁꯤꯅ ꯑꯆꯨꯝꯕ ꯃꯑꯣꯡꯗ ꯁ꯭ꯇꯦꯠꯃꯦꯟꯠꯁꯤꯡ ꯔꯦꯀꯣꯔꯗꯤꯡ ꯇꯧꯕꯒ ꯂꯣꯏꯅꯅ ꯄ꯭ꯔꯤ ꯏꯟꯚꯦꯁꯇꯤꯒꯦꯁꯟꯒꯤ ꯊꯕꯛꯁꯤꯡꯁꯨ ꯆꯨꯝꯅ ꯄꯥꯡꯊꯣꯛꯅꯍꯟꯕꯒꯤ ꯊꯧꯗꯥꯡ ꯂꯧꯒꯅꯤ ꯍꯥꯏꯈꯤ꯫ ꯉꯁꯤ ꯑꯦꯄꯦꯛꯁ ꯀꯣꯔꯠ ꯑꯁꯤꯗ ꯃꯅꯤꯄꯨꯔꯒ ꯃꯔꯤ ꯂꯩꯅꯕ ꯀꯦꯁꯁꯤꯡꯒꯤ ꯍꯤꯌꯥꯔꯤꯡ ꯆꯠꯊꯔꯛꯄꯗ ꯄꯤꯇꯤꯁꯅꯔ ꯈꯔꯒꯤ ꯃꯥꯏꯀꯩꯗꯒꯤ ꯀꯥꯡꯂꯨꯞ ꯃꯁꯦꯜꯒꯤ ꯂꯥꯟ ꯂꯦꯞꯇꯅ ꯆꯠꯊꯔꯛꯄꯅ ꯃꯣꯕꯁꯤꯡꯗ ꯊꯝꯂꯛꯂꯤꯕ ꯚꯤꯛꯇꯤꯝꯁꯤꯡꯅꯤ ꯍꯥꯏꯕ ꯃꯤꯑꯣꯏꯁꯤꯡꯒꯤ ꯃꯔꯤ ꯃꯇꯥꯁꯤꯡꯅ ꯃꯈꯣꯏꯒꯤ ꯍꯛꯆꯥꯡꯁꯤꯡ ꯂꯧꯁꯤꯟꯕ ꯉꯝꯗ꯭ꯔꯦ ꯍꯥꯏꯕ ꯋꯥꯐꯝꯁꯨ ꯄꯨꯈꯠꯂꯛꯈꯤ꯫ ꯑꯗꯨꯝ ꯑꯣꯏꯅꯃꯛ, ꯋꯥꯐꯝ ꯑꯁꯤꯒꯤ ꯃꯇꯥꯡꯗꯗꯤ ꯍꯧꯖꯤꯛ ꯐꯥꯎꯕꯗ ꯀ꯭ꯂꯦꯝ ꯇꯧꯔꯗ꯭ꯔꯤꯕ ꯍꯛꯆꯥꯡꯁꯤꯡ ꯑꯌꯥꯝꯕꯅ ꯃꯅꯤꯄꯨꯔꯗ ꯂꯣꯒꯤ ꯋꯥꯡꯃꯗ ꯆꯪꯁꯤꯜꯂꯛꯈꯤꯕꯁꯤꯡꯅꯤ ꯍꯥꯏꯅ ꯐꯣꯡꯗꯣꯛꯈꯤ꯫ ꯑꯗꯨꯝ ꯑꯣꯏꯅꯃꯛ, ꯃꯍꯥꯛꯀꯤ ꯋꯥꯐꯝ ꯑꯁꯤ ꯄꯤꯇꯤꯁꯅꯔꯁꯤꯡꯒꯤ ꯃꯥꯏꯀꯩꯗꯒꯤ ꯑꯦꯗꯚꯣꯀꯦꯠ ꯅꯤꯃꯥꯖ ꯄꯥꯁꯥ ꯑꯃꯁꯨꯡ ꯁꯤꯅꯤꯌꯔ ꯀꯥꯎꯟꯁꯤꯜ ꯀꯣꯂꯤꯟ ꯒꯣꯟꯁꯜꯚꯤꯁꯅ ꯌꯥꯅꯤꯡꯗꯕ ꯐꯣꯡꯗꯣꯛꯈꯤ꯫ ꯍꯛꯆꯥꯡ ꯑꯌꯥꯝꯕꯗꯤ ꯇ꯭ꯔꯥꯏꯕꯦꯜꯁꯤꯡꯒꯤꯅꯤ ꯍꯥꯏꯔꯗꯨꯅ ꯃꯈꯣꯏꯒꯤ ꯏꯃꯨꯡ ꯃꯅꯨꯡꯗ ꯄꯥꯎ ꯄꯤꯕꯤꯗꯕꯗꯒꯤ ꯂꯧꯁꯤꯟꯕ ꯉꯝꯗꯕꯅꯤ ꯍꯥꯏꯈꯤ꯫ ꯑꯃꯔꯣꯝꯗꯅ ꯃꯣꯔꯦꯗ ꯑꯥꯔꯃꯤ ꯄꯥꯔꯁꯣꯅꯦꯜ 85 ꯊꯥꯖꯤꯟꯈ꯭ꯔꯦ꯫ ꯃꯤꯇꯩꯒꯤ ꯌꯨꯝ, ꯗꯨꯀꯥꯟ ꯑꯃꯁꯨꯡ ꯍꯣꯇꯦꯜꯅꯆꯤꯡꯕ ꯃꯩ ꯊꯥꯗꯣꯛꯈꯤꯕꯗꯒꯤ ꯃꯣꯔꯦꯗꯒꯤ ꯂꯥꯟꯖꯦꯟꯅꯈꯤꯕ ꯃꯐꯝ ꯑꯁꯤꯗ ꯃꯤꯇꯩ ꯃꯤꯆꯝ ꯑꯃꯠꯇ ꯂꯩꯇ꯭ꯔꯕ ꯃꯇꯨꯡ ꯃꯃꯥꯡ ꯊꯥꯒꯤ 26ꯇ ꯃꯩ ꯆꯥꯛꯍꯧꯗꯕ ꯌꯨꯝ, ꯗꯨꯀꯥꯟ ꯑꯃꯁꯨꯡ ꯍꯣꯇꯦꯜꯁꯤꯡꯗꯒꯤ ꯀꯨꯀꯤ ꯍꯨꯔꯥꯟꯕ ꯈꯔꯅ ꯄꯣꯠꯆꯩꯁꯤꯡ ꯍꯨꯔꯥꯟꯅꯅꯕ ꯍꯣꯠꯅꯔꯛꯄꯗ ꯊꯤꯡꯂꯨꯕꯗꯒꯤ ꯑꯆꯧꯕ ꯋꯥꯊꯣꯛ ꯑꯣꯏꯈꯤꯕꯗꯒꯤ ꯁ꯭ꯇꯦꯠ ꯐꯣꯔꯁꯀꯤ ꯄꯥꯔꯁꯣꯅꯦꯜꯁꯤꯡ ꯊꯥꯖꯤꯟꯕꯗ ꯀꯨꯀꯤ ꯅꯨꯄꯤꯁꯤꯡꯅ ꯇꯦꯡꯅꯧꯄꯥꯜꯗ ꯊꯠꯇꯨꯅ ꯊꯝꯕꯗꯒꯤ ꯆꯪꯁꯤꯟꯕ ꯉꯝꯗꯅ ꯂꯩꯔꯛꯂꯒꯁꯨ ꯉꯁꯤ ꯑꯥꯔꯃꯤ GRꯒꯤ ꯑꯣꯐꯤꯁꯥꯔ ꯑꯃꯁꯨꯡ ꯄꯥꯔꯁꯣꯅꯦꯜꯁꯤꯡ ꯄꯨꯟꯅ 85ꯒꯤ ꯈꯨꯠꯄꯨ ꯑꯃ ꯃꯣꯔꯦ ꯇꯥꯎꯟꯗ ꯊꯥꯖꯤꯟꯈ꯭ꯔꯦ ꯍꯥꯏꯔꯤ꯫ ꯃꯈꯣꯏꯅ ꯃꯣꯔꯦ ꯇꯥꯎꯟꯗ ꯂꯣ ꯑꯦꯟ ꯑꯣꯔꯗꯔ ꯉꯥꯛꯄꯗ ꯁ꯭ꯇꯦꯠ ꯐꯣꯔꯁꯇ ꯃꯇꯦꯡ ꯄꯥꯡꯒꯅꯤꯁꯨ ꯍꯥꯏꯔꯤ꯫ ꯑꯃꯔꯣꯝꯗꯅ ꯄꯨꯂꯤꯁ ꯑꯣꯐꯤꯁꯥꯔ ꯃꯥꯄꯟꯒꯤ ꯐꯝꯁꯤꯡ ꯍꯣꯡꯗꯣꯛꯍꯟꯈ꯭ꯔꯦ꯫ ꯃꯅꯤꯄꯨꯔ ꯂꯩꯉꯥꯛꯀꯤ DGPꯅ ꯉꯁꯤ ꯊꯣꯛꯈꯤꯕ ꯑꯣꯔꯗꯔ ꯑꯃꯒꯤ ꯃꯇꯨꯡ ꯏꯟꯅ ꯃꯅꯤꯄꯨꯔ ꯄꯨꯂꯤꯁ ꯗꯤꯄꯥꯔꯠꯃꯦꯟꯠꯀꯤ IPS, MPS officer ꯃꯥꯄꯟꯅ ꯄꯨꯔꯛꯂꯤꯕ ꯐꯝꯁꯤꯡ ꯍꯣꯡꯗꯣꯛ ꯍꯣꯡꯖꯤꯟ ꯇꯧꯍꯟꯈ꯭ꯔꯦ꯫ ꯑꯣꯔꯗꯔ ꯑꯁꯤꯒꯤ ꯃꯇꯨꯡ ꯏꯟꯅ ꯐꯝ ꯍꯣꯡꯗꯣꯛꯍꯟꯈ꯭ꯔꯕ ꯄꯨꯂꯤꯁ ꯑꯣꯐꯤꯁꯥꯔꯁꯤꯡ ꯑꯗꯨ ꯖꯤꯔꯤꯕꯥꯝꯒꯤ SP M ꯄ꯭ꯔꯕꯤꯟꯅ ꯑꯍꯥꯟꯕ MRꯒꯤ CO, ꯁꯨꯇꯤ ꯆꯠꯂꯨꯕ B ꯇꯣꯂꯦꯟꯃꯥꯡꯅ ꯁ꯭ꯄꯦꯁꯤꯑꯦꯜ IG operation, ꯁꯨꯇꯤ ꯆꯠꯂꯨꯕ C ꯔꯥꯅꯦꯃꯣꯏꯅ MP TC AD, MP TC AD ꯑꯣꯏꯔꯛꯈꯤꯕ A ꯘꯅꯁ꯭ꯌꯥꯝꯅ ꯖꯤꯔꯤꯕꯥꯝꯒꯤ SP, ꯑꯍꯥꯟꯕ MRꯒꯤ CO Kh ꯔꯕꯤꯀꯨꯃꯥꯔꯅ SP Crime Against Women's and Children's ꯑꯃꯁꯨꯡ JS home, additional SP CID technical L ꯁꯔꯤꯇꯥꯅ in-charge SP sports, ꯑꯍꯥꯟꯕ MRꯒꯤ DYCO N ꯅꯦꯇ꯭ꯔꯖꯤꯠꯅ special AIG legal, ꯎꯈ꯭ꯔꯨꯜꯒꯤ additional SP LO ꯁꯌꯤꯗ ꯑꯕꯗꯨꯜ ꯁꯃꯟꯅ in-charge SP Special Crime and Departmental cases ꯑꯃꯁꯨꯡ 7 IRBꯒꯤ DYCO ꯈꯨꯠꯍꯩꯕꯝ ꯐꯥꯔꯨꯛ ꯑꯂꯤꯅ ꯎꯈ꯭ꯔꯨꯜꯒꯤ ꯑꯦꯗꯤꯁꯅꯦꯜ SP LO ꯑꯣꯏꯔꯒꯅꯤ ꯍꯥꯏꯔꯦ ꯍꯥꯏꯅꯁꯨ ꯄꯥꯎꯁꯤꯗ ꯃꯈꯥ ꯇꯥꯅ ꯐꯣꯡꯗꯣꯔꯛꯂꯤ꯫ ꯑꯗꯨꯒ ꯍꯧꯖꯤꯛꯀꯤ ꯑꯣꯏꯅꯗꯤ ꯄꯥꯎꯁꯤ ꯃꯇꯥꯡ ꯑꯁꯤꯗ ꯂꯣꯏꯁꯤꯟꯖꯔꯒꯦ ꯑꯃꯁꯨꯡ ꯃꯌꯥꯝ ꯄꯨꯟꯅ ꯑꯅꯧꯕ ꯑꯞꯗꯦꯠ ꯉꯥꯏꯃꯤꯟꯅꯁꯤ꯫